ꯑꯩꯅ ꯉꯁꯤ TOMTVꯒꯤ ꯀꯦꯃꯦꯔꯥꯒꯤ ꯊꯣꯡꯖꯤꯟꯗ ꯂꯦꯞꯄꯒ ꯂꯝꯗꯝꯁꯤꯒꯤ ꯄꯟꯊꯧ ꯁꯛꯄꯁꯤꯡ ꯄꯂꯦꯝ ꯁꯛꯄꯤꯁꯤꯡ ꯏꯆꯥ ꯅꯤꯡꯉꯣꯜ ꯄꯤꯕ ꯏꯆꯥ ꯏꯃꯧ ꯏꯁꯨ ꯏꯆꯥ ꯄꯨꯝꯅꯃꯛꯀꯤ ꯃꯐꯝꯗ ꯑꯩꯒꯤ ꯋꯥꯔꯤꯗꯤ ꯃꯤꯑꯣꯏꯕ ꯀꯅꯥꯅꯁꯨ ꯈꯪꯕꯗ ꯃꯄꯨꯡ ꯐꯥꯔꯣꯏ ꯈꯪꯅꯤꯡꯕ ꯋꯥꯍꯪꯗꯤ ꯑꯩ ꯏꯁꯥꯗ ꯍꯪꯕꯤꯌꯨ ꯑꯩꯒꯤ ꯋꯥꯔꯤꯗꯤ ꯉꯁꯤ ꯍꯌꯦꯡ ꯂꯣꯏꯁꯤꯟꯕꯤꯒꯅꯨ ꯑꯩꯅ ꯁꯤꯔꯕ ꯃꯇꯝꯒꯤ ꯃꯣꯡꯐꯝꯗ ꯑꯩꯒꯤ ꯋꯥꯔꯤ ꯂꯣꯏꯁꯤꯟꯕꯤꯌꯨ ꯄꯨꯅꯦꯝꯖꯔꯤ ꯄꯟꯊꯧ ꯉꯁꯤꯒꯤ ꯋꯥꯍꯪ ꯄꯥꯎꯍꯪꯒꯤ ꯁꯤꯂꯣꯟ ꯄꯥꯡꯖꯔꯒꯦ ꯄꯟꯊꯧ ꯅꯆꯥꯅ ꯁꯣꯏꯈꯤ ꯂꯥꯟꯈꯤꯕ ꯂꯩꯔꯕꯁꯨ ꯉꯥꯛꯄꯤꯌꯨꯀꯣ ꯂꯥꯏꯑꯣꯏꯕ ꯄꯟꯊꯧ ꯏꯄꯥꯒꯤ ꯋꯥꯍꯩꯗ ꯏꯄꯥꯅ ꯊꯧꯖꯥꯟꯕꯤꯕ ꯋꯥꯍꯩꯔꯣꯜꯗ ꯑꯩꯒꯤ ꯋꯥꯔꯤꯗꯤ ꯃꯣꯡꯐꯝꯗ ꯂꯣꯏꯁꯤꯟꯕꯤꯌꯨ ꯍꯥꯏꯔꯤꯕ ꯋꯥꯍꯩ ꯑꯁꯤꯒꯤ ꯋꯥꯔꯤꯔꯣꯜ ꯑꯃꯨꯛꯇ ꯇꯥꯛꯄꯤꯌꯨ ꯄꯟꯊꯧ ꯑꯩꯅ ꯆꯤꯟꯗꯝꯕꯗ ꯑꯩꯒꯤ ꯏꯅꯥꯛꯇ ꯂꯩꯇꯕ ꯏꯆꯥꯗꯨꯅ ꯑꯩꯒꯤ ꯆꯤꯟꯗꯝꯕꯒꯤ ꯃꯔꯝꯗ ꯌꯥꯝꯅ ꯈꯪꯕ ꯇꯥꯔꯒꯗꯤ ꯃꯍꯥꯛ ꯍꯥꯏꯖꯟꯕ ꯑꯃ ꯍꯦꯟꯖꯟꯕ ꯑꯃ ꯋꯥꯠꯄ ꯑꯃ ꯇꯧꯒꯅꯤ ꯁꯨ ꯎꯗꯕꯅꯤꯅ ꯑꯗꯨꯒ ꯂꯣꯏꯅꯅ ꯃꯤꯑꯣꯏꯕꯁꯤꯡꯅ ꯑꯩꯕꯨ ꯅꯤꯡꯕ ꯃꯇꯝꯗ ꯃꯉꯥꯡꯒꯤ ꯃꯇꯝꯗ ꯂꯥꯛꯑꯝꯃꯒ ꯂꯨꯋꯥꯡꯒꯤ ꯃꯇꯝꯗ ꯂꯥꯛꯇꯕ ꯍꯥꯏꯕꯁꯤ ꯃꯉꯥꯡꯒꯤ ꯋꯥꯔꯤꯗꯤ ꯈꯪꯅꯤ ꯂꯨꯋꯥꯡꯒꯤ ꯋꯥꯔꯤꯗꯤ ꯃꯍꯥꯛ ꯈꯪꯉꯣꯏ ꯑꯗꯨꯒ ꯂꯣꯏꯅꯅ ꯑꯩꯒꯤ ꯑꯄꯣꯛꯄꯤꯗꯁꯨ ꯍꯪꯕꯤꯒꯅꯨ ꯑꯩꯒꯤ ꯋꯥꯔꯤ ꯄꯣꯛꯆꯕ ꯈꯛꯇꯅꯤ ꯋꯥꯡꯈꯩꯗ ꯂꯩꯍꯧꯔꯕ ꯄꯣꯛꯆꯕ ꯏꯃꯥ ꯏꯄꯥ ꯑꯅꯤꯗꯨꯅ ꯅꯣꯡꯄꯣꯛ ꯆꯤꯡꯃꯨꯊꯣꯡꯗ ꯑꯩꯒꯤ ꯅꯣꯡꯃꯒꯤ ꯄꯥꯡꯊꯣꯛꯏꯕ ꯊꯧꯁꯤꯟꯁꯤ ꯏꯃꯥꯅ ꯏꯄꯥꯅ ꯎꯗꯕꯅꯤꯅ ꯀꯩꯗꯧꯅꯨꯡꯗꯁꯨ ꯈꯪꯂꯣꯏ ꯃꯁꯤꯒ ꯂꯣꯏꯅꯅ ꯉꯁꯤꯁꯤꯒꯤ ꯃꯤꯀꯨꯞꯁꯤꯗ ꯀꯅꯥꯝꯇ ꯂꯥꯛꯇꯕ ꯈꯪꯗꯕ ꯃꯍꯥꯛꯇꯨꯅ ꯉꯁꯤꯒꯤ ꯋꯥꯔꯤꯗꯣ ꯌꯥꯝꯅ ꯈꯪꯕ ꯍꯩꯕ ꯑꯣꯏꯔꯛꯑꯒꯗꯤ ꯃꯗꯨ ꯍꯥꯏꯖꯤꯟꯅꯒꯅꯤ ꯑꯗꯨꯅ ꯃꯇꯝ ꯂꯩꯕ ꯈꯤꯕꯤꯛꯇ ꯏꯃꯤꯠꯅ ꯎꯕꯅ ꯑꯆꯨꯝꯕꯅꯤ ꯏꯅꯥꯅ ꯇꯥꯕꯅ ꯂꯥꯟꯕꯅꯤ ꯑꯗꯨꯅ ꯑꯩꯒꯤ ꯋꯥꯔꯤꯗꯤ ꯃꯤꯗ ꯍꯪꯕꯤꯒꯅꯨ ꯃꯤ ꯍꯥꯏꯕꯁꯤꯗꯤ ꯃꯥꯒꯤ ꯃꯌꯨꯝꯗꯒꯤ ꯂꯩꯔꯒ ꯉꯥꯏꯍꯥꯛ ꯂꯥꯛꯄꯅꯤ ꯑꯗꯨꯅ ꯉꯥꯏꯍꯥꯛ ꯂꯥꯛꯄꯗꯨꯅ ꯋꯥꯔꯤ ꯃꯄꯨꯡ ꯐꯥꯕꯁꯤ ꯃꯍꯥꯛ ꯈꯪꯕ ꯉꯝꯃꯣꯏ ꯑꯗꯨꯅ ꯑꯩꯒꯤ ꯅꯥꯛꯇ ꯂꯦꯞꯇꯅ ꯅꯨꯡꯇꯤꯒꯤ ꯂꯦꯡꯗꯅ ꯂꯩꯕꯁꯤ ꯀꯅꯥꯁꯨ ꯂꯩꯇꯦ ꯑꯩ ꯅꯤꯡꯖꯕꯁꯤꯡ ꯑꯗꯨꯅ ꯂꯥꯏꯐꯤ ꯁꯦꯠꯂꯒꯁꯨ ꯃꯈꯣꯏ ꯈꯨꯗꯤꯡꯃꯛꯇꯒꯤ ꯋꯥꯔꯤ ꯂꯧꯕꯤꯒꯅꯨ ꯑꯩꯉꯣꯟꯗꯒꯤ ꯂꯧꯕꯤꯌꯨ ꯂꯦꯡꯗꯅ ꯂꯩꯕꯗꯤ ꯑꯩꯅꯤ ꯑꯗꯨꯒ ꯂꯣꯏꯅꯅ ꯑꯩꯍꯥꯛꯀꯤ ꯃꯁꯤꯂꯣꯟꯁꯤꯗꯤ ꯉꯥꯏꯍꯥꯛꯀꯤ ꯈꯪꯍꯧꯗꯕ ꯊꯧꯗꯣꯛꯁꯤꯅ ꯊꯥꯖꯗꯕ ꯑꯩ ꯏꯁꯥꯅꯁꯨ ꯊꯥꯖꯗꯕ ꯇꯥꯏꯕꯪ ꯃꯤꯅꯁꯨ ꯊꯥꯖꯔꯣꯏꯗꯕ ꯋꯥꯔꯤ ꯀꯌా ꯑꯃꯅ ꯊꯕꯛ ꯑꯣꯟꯕꯅꯤꯅ ꯑꯗꯨꯅ ꯉꯁꯤꯒꯤ ꯋꯥꯔꯤꯅ ꯑꯔꯦꯞꯄ ꯑꯣꯏꯅꯤ ꯍꯥꯏꯕꯁꯤ ꯑꯩ ꯏꯁꯥꯅ ꯊꯥꯖꯖꯗꯦ ꯇꯥꯏꯕꯪ ꯃꯤꯑꯣꯏꯕꯅꯁꯨ ꯊꯥꯖꯕꯤꯒꯅꯨ ꯑꯗꯨꯅ ꯑꯩꯒꯤ ꯋꯥꯔꯤꯗꯤ ꯉꯁꯤ ꯂꯤꯔꯝꯃꯕꯁꯨ ꯅꯣꯡꯃꯁꯨ ꯑꯗꯨꯝ ꯍꯪꯀꯠꯄꯤꯔꯛꯎ ꯃꯊꯪꯁꯨ ꯍꯪꯀꯠꯄꯤꯔꯛꯎ ꯑꯗꯨꯒ ꯄꯨꯛꯂꯣꯏ ꯂꯣꯏꯔꯛꯄꯗꯗꯤ ꯑꯩꯅ ꯂꯦꯡꯕ ꯑꯣꯠꯂꯔꯣꯏꯗꯧꯕ ꯑꯗꯨꯅ ꯑꯁꯤꯕꯒꯤ ꯈꯌꯥꯠꯇ ꯃꯣꯡꯐꯝꯗ ꯇꯥꯔꯒ ꯁꯣꯔꯁꯨ ꯍꯣꯟꯗ꯭ꯔꯕ ꯋꯥꯁꯨ ꯉꯥꯡꯉꯛꯇ꯭ꯔꯕ ꯃꯇꯝꯗꯨꯗ ꯑꯩꯒꯤ ꯄꯨꯟꯁꯤ ꯋꯥꯔꯤꯒꯤ ꯑꯔꯣꯏꯕꯗꯣ ꯅꯨꯃꯤꯠꯇꯨꯗ ꯏꯕꯤꯌꯨ ꯑꯩꯅ ꯍꯤꯡꯉꯤꯕ ꯃꯈꯩꯗꯤ ꯑꯩꯒꯤ ꯋꯥꯔꯤ ꯂꯣꯏꯁꯤꯟꯕꯤꯒꯅꯨ ꯍꯥꯏꯗꯅ ꯑꯩ ꯑꯁꯨꯝꯅ ꯇꯝꯖꯒꯦ ꯌꯥꯝ ꯆꯨꯝꯃꯤ ꯄꯟꯊꯧ ꯅꯆꯥꯁꯨ ꯌꯥꯖꯅꯤꯡꯉꯤ ꯃꯉꯥꯡ ꯃꯇꯝꯒꯤ ꯁꯤꯂꯣꯟ ꯂꯨꯋꯥꯡ ꯃꯇꯝꯗ ꯂꯥꯛꯄ ꯃꯤꯅ ꯈꯪꯕ ꯅꯠꯇꯦ ꯃꯁꯤꯒꯨꯝꯅ ꯄꯟꯊꯧ ꯏꯄꯥꯒꯤ ꯋꯥꯔꯤꯗꯤ ꯏꯄꯥ ꯈꯛꯇꯅ ꯈꯪꯉꯤ ꯏꯄꯥꯅ ꯇꯥꯛꯄꯤꯔꯤꯕꯁꯤꯃꯛ ꯑꯆꯨꯝꯕꯅꯤ ꯄꯟꯊꯧ ꯃꯊꯪ ꯊꯪꯅꯅ ꯅꯆꯥꯅ ꯈꯪꯖꯅꯤꯡꯕꯁꯦ ꯏꯄꯥꯒꯤ ꯃꯤꯡꯂꯦꯟ ꯑꯁꯦ ꯑꯍꯥꯟꯕꯗ ꯄꯥꯔꯤ ꯍꯥꯏꯅ ꯏꯄꯥꯕꯨ ꯅꯤꯡꯖꯕꯁꯤꯡꯅ ꯀꯧꯖꯩ ꯄꯥꯔꯤ ꯀꯧꯔꯕ ꯇꯨꯡꯗ ꯄꯟꯊꯧ ꯍꯥꯏꯕ ꯃꯤꯡꯂꯦꯟ ꯑꯁꯦ ꯑꯃꯨꯛ ꯂꯥꯛꯆꯈꯤ ꯄꯟꯊꯧ ꯃꯁꯤꯒꯤ ꯋꯥꯔꯤꯔꯣꯜꯁꯨ ꯈꯪꯖꯅꯤꯡꯉꯤ ꯄꯟꯊꯧ ꯑꯩꯅ ꯇꯥꯏꯕꯪꯒꯤ ꯑꯩꯈꯣꯏ ꯃꯤꯑꯣꯏꯕ ꯃꯁꯦꯟꯁꯤꯗ ꯑꯩꯒꯤ ꯋꯥꯔꯤꯗꯤ ꯉꯁꯤꯒꯤ ꯋꯥꯍꯪꯁꯤꯗꯤ ꯑꯩ ꯄꯥꯎꯈꯨꯝ ꯄꯤꯕ ꯉꯝꯒꯅꯤ ꯄꯥꯔꯤ ꯍꯥꯏꯕ ꯋꯥꯍꯩꯁꯤ ꯑꯩꯅ ꯅꯣꯡꯃꯇꯁꯨ ꯇꯥꯔꯛꯈꯤꯗꯦ ꯑꯗꯨꯒ ꯂꯣꯏꯅꯅ ꯄꯟꯊꯧ ꯍꯥꯏꯕ ꯋꯥꯔꯤꯁꯨ ꯑꯩꯅ ꯇꯥꯔꯛꯇꯦ ꯄꯥꯔꯤ ꯍꯥꯏꯅ ꯀꯧꯈꯤꯕꯁꯤ ꯂꯥꯡꯄꯟꯒꯤ ꯅꯣꯡꯃ ꯄꯥꯟꯕ ꯑꯥꯒꯁꯀꯤꯅ ꯇꯥꯡ 28
ꯅꯣꯡꯃꯥꯏꯖꯤꯡ ꯅꯨꯃꯤꯠꯀꯤ ꯈꯨꯃꯟꯒꯤ ꯄꯨꯡꯖꯥ ꯃꯥꯄꯟꯁꯤꯗ ꯅꯕꯨꯗꯧ ꯁꯟꯖꯦꯟ ꯁꯅꯥ ꯄꯥꯈꯪꯕ ꯑꯩꯗꯤ ꯏꯃꯩꯁꯤꯅ ꯏꯌꯥ ꯆꯤꯛꯄꯁꯦ ꯊꯥꯗꯣꯛꯂꯕꯅꯤ ꯄꯥꯔꯤ ꯃꯥꯂꯦꯝ ꯇꯥꯏꯕꯪꯄꯥꯟ ꯁꯦꯝꯕ ꯂꯥꯛꯄ ꯄꯥꯔꯤꯅꯤ ꯍꯥꯏꯗꯅ ꯍꯥꯏꯔꯝꯃꯤ ꯍꯥꯏ ꯑꯗ ꯑꯩ ꯃꯗꯨ ꯐꯥꯎꯕ ꯑꯩꯁꯦ ꯋꯥꯈꯜ ꯇꯥꯖꯗꯦ ꯑꯗꯨꯒ ꯂꯥꯏꯔꯤꯛꯇ ꯏꯔꯝꯃꯤ adana numittuda leiriba punamak tuna pung kayadano hairiba wahise aduga loinana wahisi kari kari wahai noide ishallaga leirambadagi madugi waridudagi adum pari haikre ado aina khangna haibadi natte adana masimai khangidre adudagi matungda miyamna pari pari hena adama kaunarakhre maduga thangnabasida amu taibang miyoibasingsida aina aidi lainingaga leijabani ada lainingaga leiba aisida aina mayamduda ai panthauni panthau kauro haibasidi aisi haidi aduga aingonda yam ngakchaba amana ai isada loina jarakpa oiganena khalli ai aduni na masak tak pa sa yam haina da ba aingonda yam ikai ba yam sonjaba amakak lei aduna lining ba sisu ai mai so hangkati mai pu ba se mayam ne yeng pa sa yam ikai taibang mayam sina pari na kaure amta sonbiu haire koksi haire koksik ba so da so aina smaida kamu aduga loina na ngasagi pambom haiga jadre haire pambom dra aina smaida kamu ba lei guma paire hekta nandharu ba adai mathang magi na gibda ahan ba ngasagi mayam na pari na maming satkhiba se mase anaba yeng bagini anaba se phare haidana mi khudimangna lamdam su yauraga maming chatle ahin chatpa khuchache wangkhai pari na miyamna kauni adugi matung tarak padagidi numit su khangde thaban su khangde miyamna ise panthau haidana adam kaurakhre adana pari kaubasu aina kauro o haikiba leijati panthau kauro o haibasu aina miyamda haikibasu leijadi miyamna kaurakpani haibase ai ngasi taibang punamakta mapau se tamjage panthau nungaijai panthau mathangi wahang ase nachabu warobi ganuko lambi wari wachoi di oijai panthau adubu nasana tajabada panthaugi laigi mayai ase mingondagi mulhaubani lahaubani haina tajai panthau masina kamdauba taibang mi haibase adumak mi yam banina amanasu pangangang bai se khoigi maitei phurupta leinarabanina mitop amagi sagai gi phurupta po ubadi natrabanina maitei lon mana bai khoi masen ngang bai sidi loiba naibadi natte aduna lai haiba lai si aikhoina makhan khar leijagre nungda leiramba laine haibado amana pira aga nungi lai sinang la lo haibasidi auba mapangi saruk sidi masi lahoba yai aduga loinana ngasagi taibang miyamda aina pira su yai adum sigi lai se la lo haidana aigi isada yauriba lai hairi sisu masi phawbada aina ubadi natte laise mulhaubani lahoubani haiba wahaise masa udraba laisidi kanagum bemtana lawba yaroi amma dagi lauksan basu yaroi amma dagi mulhaubasu yaroi aikhoina misi maitei oiba aikhoisina misi mapung phadaba dagi aikhoina thabakse kaitang aikhoina ihang hang basida ngasai gi wagi mafon achoiba se pangang ngangnabani Sorarenda thoiba numisibu aina loksan bayabra pangkhalakpa thajagi thanin sibu masibu aina lahoba yabra aduna
ताइबंग मियोइबा अमगी मयुमदा पानबा उहै पाम्बिदो फोगा अखोइदे हेक्ता पोरकपा याबा नत्तेदा अदना लाइ हाइबसिदी लौनबा याबा नत्ते मुलहौबा याबा नत्ते ताइबंगी इचाइ सुसिंगदा ngसाइगी वहांदुगी पाखुम ओना तैनाबदै पाना खुमकपदा फरेने नाहाक्तगी लहौबा लाइ ओइरगदी नाहाक्ना अमु लौरु लाओ अदुगा पुरो लाओ आई येंहौरगे पिरंबा लाइसिदी लौसन बैजि हौना सानेना अइना हंगकपदा मदो पुबसु ngमोइ लौबसु यारोइ अदना मिंगोंदगी मुलहौबा लहौबा हाइसिदी ताइबंग मैतै ओइबा खोइनादि मदो हाइदबदा फगनी मी मपुंग फादबा सखिनी अदना मपोकी लाइगी नोंगदमदा लाइगी थगन ngमजबनी मसे अइनासु खंगोबा हाइरुबदी नत्तेदा इसासे यामना फजै पंथौ सउदबा लाइबु करमना होंतोक होंजिन मपु नाइदोरिबनो पंथौ याम नुंगाइजै पंथौ पंथौ मथंगी वहांग असि पंथौ इपासे तालोइ लेबसु नत्ते मचा लेबसु नत्ते तालोइ लेबा मचा लेबबु पंथौ हाइना कौनै अदुबु इपादी तालोइसु लेबा नत्तबा मचासु लेबा नत्तबा करमना पंथौ हाइना कौरिबनो पंथौ ताइबंग मियोइबना उरिबा मियेंसिना इमुंदगी सुमांग फौबा थोलकपगी मियेंनै वखनसु अदुनि ताइबंग मियोइबना हंगिबा वहांदसु अखोइगी मियोइबगी खोंकाप तेनबगी वखन मपुंग फादबगी वहांसु मदुगी मनुंगदसु चल्ले अदुना पंथौ हाइबा मिंगसिदी पंदबा यादबा मियोइबगी कोरौ नोंजा खुदिंगी अमसुंग पोक पीबसु ओइबिबा पुथोरपसु ओइबा लैसेमलोन सानानबा थौदोक्तसु ओइबा पंथौसे अदुगा अरोइबा मियोइबगी पुंसिगी पंखैगी यौसिनफमदुसु ओइबा अदुना पंथौ हाइसिदी मियोइबना पंदबा यादबा पंथौनी पंथौ हाइरिबा मयाय सिदी मीदा कौगदब नत्ते मयाइदा कौगदबनी मयाइदुदी कनानो ताइबंग मपुनी ताइबंग पान सेमिबा मपुदो अखोइना पंथौ कौई अदना अई हक्चांगदा कौबा नत्ते ताइबंग मिपुंग खुदिमंगना मसिमतंगसु अखोइ वाखल तामिनासि हाइरिबा मसक खंगदबा कामइसे कामकपसे मयाइनी मयाइसिदा मसक उदबा मयाइसिदा मयाइसिगी थौजाल फंगलबा मिपुंग खुदिमक्तुना पंथौ कौबनी अदुना लोइनाना मयुम पानबा मीदना इपा हाइबनी अदुगा लाइदुगी ममिंगना मरोन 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 सिगी पंखैना लोइबा नाइद्रबा मपु अदुबु पंथौ कौबनी पंथौ कौरिबसिदी अइगी हक्चांगसि नत्ते अइना निंगजबसु ताइबंग सेमबिरेबा मपु हादा पंथौ हाइना अइसु निंगबनी ताइबंग नखोइ खुदिमक्सु मपु निंगबनी हाइदना अइना असुमना तमजगे यामना नुंगाइजै पंथौ ताइबंगी सिलोना फंगबा मिंथोन नत्ते पंथौ इपागी मतिक मयाइना सउदबा लाइगी मतिक मयाइना फंगबा मिंथोननी इपागी मिंथोन पंथौ पंथौ मथंग थंगनाना मालेमगी ओइबा वहांग अमतंग नचा लौखत्सगे पंथौ मालेमसिदा पंथौ लाइनिंग लाइशोन मखल मखल लेजै पंथौ इपागी लाइनिंगी फिलोसॉफी से सिना करी ओइबिबगे पंथौ मसिगी फिलोसॉफी असे मालेमगी थाकता मी लोइमकना याबा ओइगतरा पंथौ अइगी फिलोसॉफी अइगी वहाई खुदिमक याबा अमसुंग यादबा हाइबदुदी मियोइबदुगी मागी वाखलगी पंखै ओइरे अदुगा लोइनाना लाइनिंग हाइबसिदी हिरम खुदिमक्ता मीबु मांगनबा पीबा नत्तबा मियोइबबु मेनुंगसी लैबा अदुगा लोइनाना अइगी फुरुक्की लैंगाक लोल अमगी मनुंग चन्ना लैरगदबा लैंगाक लोन सिदा लैसेम लोन से लैंगाक लोन लैसेम लोन से लैंगाक लोनिना अइना अइगी लमदम सिगी लाइनिंग से अइना nga'aga सचबदा
ꯃꯈꯣꯏꯒꯤ ꯂꯥꯏꯅꯤꯡꯗ ꯍꯨꯂꯥꯜꯂꯨꯕ ꯅꯠꯇꯕꯅꯤꯅ ꯑꯗꯨꯃꯛ ꯌꯥꯒꯅꯤ ꯍꯥꯏꯖꯔꯤꯁꯤꯅ ꯑꯩꯈꯣꯏꯒꯤ ꯂꯝꯗꯝ ꯑꯁꯤꯗ ꯂꯩꯔꯤꯕꯁꯤ ꯌꯥꯝꯅꯗꯤ ꯈꯪꯕ ꯅꯠꯇꯦ ꯑꯩ ꯆꯍꯤ 53ꯇꯪ ꯃꯉꯥꯏꯔꯤ ꯂꯥꯏ ꯅꯤꯡꯖꯕꯁꯨ ꯑꯩ 1995ꯇꯒꯤ ꯅꯤꯡꯖꯔꯛꯄꯅꯤꯅ ꯌꯥꯝꯅ ꯁꯥꯡꯕ ꯃꯤꯀꯨꯞ ꯅꯠꯆꯗ꯭ꯔꯤ ꯑꯗꯨꯅ ꯍꯥꯏꯔꯤꯕ ꯂꯝꯗꯝ ꯑꯁꯤ ꯀꯅꯥꯅ ꯀꯣꯟꯒꯦ ꯀꯅꯥꯅ ꯉꯥꯛꯀꯦꯗ ꯑꯋꯥꯡ ꯀꯧꯕ꯭ꯔꯨ ꯑꯁꯨꯞꯄ ꯆꯥꯔꯤ ꯃꯄꯥꯟ ꯊꯥꯔꯤꯕ ꯍꯥꯏꯗꯅ ꯂꯥꯏ ꯑꯃꯅ ꯉꯥꯛꯑꯒ ꯂꯩ ꯋꯥꯡꯕ꯭ꯔꯦꯟ ꯈꯥꯅ ꯆꯥꯎꯔꯤꯕ ꯏꯕꯨꯙꯧꯅ ꯈꯥꯔꯝ ꯉꯥꯛꯇꯅ ꯂꯩ ꯁꯟꯊꯣꯡ ꯄꯥꯡꯕ ꯃꯥꯏꯀꯩꯗꯅ ꯏꯕꯨꯙꯧ ꯊꯥꯡꯖꯤꯡꯅ ꯉꯥꯛꯑꯒ ꯂꯩ ꯑꯗꯨꯒ ꯂꯣꯏꯅꯅ ꯑꯩꯈꯣꯏꯒꯤ ꯑꯋꯥꯡ ꯅꯣꯡꯄꯣꯛ ꯆꯤꯡꯈꯩꯁꯤꯗꯅ ꯃꯥꯔꯖꯤꯡ ꯏꯕꯨꯙꯧꯅ ꯉꯥꯛꯑꯒ ꯂꯩ ꯉꯥꯛꯏꯕ ꯏꯕꯨꯙꯧ ꯏꯕꯦꯟꯊꯧꯁꯤꯒꯤ ꯊꯧꯒꯜꯂꯣꯟꯅꯦ ꯑꯩꯅ ꯆꯠꯆꯔꯤꯕ ꯑꯗꯨꯒ ꯂꯣꯏꯅꯅ ꯃꯥꯂꯦꯝ ꯇꯥꯏꯕꯪꯄꯥꯟ ꯁꯤꯗꯩꯁꯤꯗ ꯑꯩꯈꯣꯏ ꯃꯤ ꯃꯆꯦꯠ ꯑꯣꯏꯕ ꯂꯥꯏ ꯃꯆꯦꯠ ꯑꯣꯏꯕ ꯅꯣꯡꯗꯥ ꯂꯥꯏꯔꯦꯟ ꯄꯥꯈꯪꯕ ꯍꯥꯏꯗꯅ ꯀꯪꯂꯩꯒꯤ ꯋꯥꯌꯦꯟ ꯁꯤꯟꯊꯥ ꯄꯨꯕ ꯅꯤꯡꯊꯧꯔꯣꯟꯒꯤ ꯄꯔꯤꯡ ꯑꯃꯒꯤ ꯃꯅꯨꯡ ꯆꯟꯅ ꯃꯤ ꯃꯆꯦꯠ ꯂꯥꯏ ꯃꯆꯦꯠ ꯑꯣꯏꯕ ꯂꯥꯏ ꯑꯣꯏꯕꯁꯤꯕꯨ ꯑꯩꯅ ꯅꯤꯡꯖꯕꯅꯤ ꯑꯗꯨꯒ ꯂꯣꯏꯅꯅ ꯇꯥꯏꯕꯪ ꯄꯥꯟꯕ ꯃꯄꯨꯅ ꯃꯥꯂꯦꯝ ꯂꯩꯁꯦꯝꯂꯛꯄ ꯃꯇꯝꯗ ꯏꯃꯥ ꯑꯃ ꯄꯨꯊꯣꯛꯂꯦ ꯃꯆꯥ 3 ꯄꯨꯊꯣꯛꯂꯦ ꯈꯨꯃꯟ ꯃꯉꯥꯡ ꯂꯨꯋꯥꯡ ꯍꯥꯏꯅ ꯄꯨꯊꯣꯛꯑꯦ ꯂꯨꯋꯥꯡꯁꯤꯅ ꯂꯥꯏꯅꯤꯡꯊꯧ ꯑꯣꯟꯈ꯭ꯔꯦ ꯃꯉꯥꯡꯁꯤꯅ ꯄꯥꯈꯪꯕ ꯑꯣꯟꯈ꯭ꯔꯦ ꯈꯨꯃꯟꯁꯤꯅ ꯑꯁꯤꯕ ꯌꯨꯝꯕꯤ ꯑꯣꯜꯍꯧꯔꯦ ꯍꯥꯏꯔꯤꯕ ꯂꯥꯏꯒꯤ ꯃꯁꯤꯜꯂꯣꯟ ꯃꯌꯥꯝꯁꯤꯕꯨ ꯑꯩꯒꯤ ꯂꯝꯗꯝꯁꯤꯗꯩꯁꯤꯗ ꯂꯩꯔꯝꯃꯕꯅꯤꯅ ꯂꯝꯗꯝꯁꯤꯗꯩꯁꯤꯗ ꯃꯤꯔꯣꯜ ꯀꯌꯥꯒꯤ ꯃꯇꯨꯡꯗ ꯑꯩꯁꯦ ꯄꯣꯛꯂꯛꯄꯅꯤꯅ ꯄꯣꯛꯂꯛꯏꯕ ꯑꯩꯅ ꯃꯔꯣꯟ ꯂꯥꯏ ꯍꯥꯛꯇꯛꯇꯒꯤ ꯂꯩꯔꯝꯕ ꯂꯥꯏꯅꯤꯡꯂꯣꯟꯕꯨ ꯑꯩꯅ ꯉꯥꯛꯑꯒ ꯑꯩꯒꯤ ꯂꯝꯗꯝꯒꯤ ꯂꯥꯏꯐꯝꯂꯦꯟ ꯀꯟꯖꯕ ꯑꯩꯒꯤ ꯂꯝꯗꯝꯒꯤ ꯂꯥꯏꯅꯤꯡꯕꯨ ꯑꯩꯅ ꯃꯇꯝ ꯄꯨꯝꯅꯃꯛꯇ ꯊꯥꯒꯣꯟꯅꯖꯔꯒ ꯍꯤꯡꯕꯒꯤ ꯄꯨꯟꯁꯤꯅꯤꯅ ꯃꯁꯤꯗꯤ ꯃꯤꯇꯣꯞ ꯃꯤꯌꯥꯟ ꯐꯅꯃꯛ ꯆꯥꯎꯕ ꯑꯉꯝꯕ ꯂꯥꯏꯅꯤꯡ ꯑꯊꯧꯕ ꯂꯥꯏꯅꯤꯡꯅ ꯍꯥꯏꯔꯛꯂꯒꯁꯨ ꯑꯗꯣꯝꯒꯤ ꯂꯥꯏꯅꯤꯡ ꯉꯥꯛꯏꯕ ꯑꯗꯨꯃꯥꯏꯅ ꯃꯩꯇꯩ ꯑꯩꯒꯤ ꯂꯥꯏꯅꯤꯡ ꯑꯩꯅ ꯉꯥꯛꯆꯕꯅꯤ ꯍꯥꯏꯕꯗ ꯌꯥꯔꯣꯏꯗꯕ ꯂꯩꯇꯦ ꯏꯄꯥꯒꯤ ꯁꯤꯂꯣꯟ ꯑꯉꯛꯄꯅꯤ ꯂꯣꯏꯕ ꯅꯥꯏꯗꯦ ꯄꯟꯊꯧ ꯑꯗꯣ ꯊꯕꯛ ꯑꯆꯧꯕ ꯑꯃ ꯄꯥꯡꯕꯗ ꯄꯟꯊꯧ ꯇꯥꯏꯕꯪ ꯃꯤ ꯑꯩꯈꯣꯏꯗꯤ ꯌꯥꯝꯅ ꯄ꯭ꯂꯥꯅꯤꯡ ꯇꯧꯋꯦ ꯌꯥꯝꯅ ꯌꯦꯛꯇꯕ ꯌꯥꯗꯦ ꯇꯥꯟꯅꯗꯕ ꯌꯥꯗꯦ ꯄꯟꯊꯧ ꯏꯄꯥꯒꯤ ꯂꯥꯏꯅꯤꯡꯒꯤ ꯁꯤꯂꯣꯟ ꯑꯁꯤ ꯏꯄꯥ ꯄ꯭ꯂꯥꯅꯤꯡꯒꯗꯤ ꯇꯧꯕꯤꯕ ꯂꯩꯕ꯭ꯔꯥ ꯍꯥꯟꯅ ꯑꯗꯨꯝ ꯈꯨꯗꯛꯇ ꯄꯥꯡꯕ ꯁꯤꯂꯣꯟ ꯑꯣꯏꯕꯤꯕ꯭ꯔꯥ ꯄꯟꯊꯧ ꯃꯁꯤ ꯑꯩꯅ ꯇꯥꯏꯕꯪ ꯄꯨꯝꯅꯃꯛꯇꯁꯨ ꯑꯩ ꯈꯪꯃꯤꯟꯅꯅꯤꯡꯉꯤ ꯑꯩꯒꯤ ꯍꯦꯛ ꯃꯁꯤꯜꯂꯣꯟ ꯑꯩꯅ ꯄꯥꯡꯉꯤꯕ ꯅꯣꯡꯉꯥꯟꯕꯗꯒꯤ ꯅꯨꯃꯤꯠ ꯇꯥꯕ ꯐꯥꯎꯕꯗ ꯂꯥꯏꯒꯤ ꯊꯧꯒꯜ ꯇꯧꯔꯤꯁꯤ ꯑꯩ ꯇꯁꯦꯡꯅ ꯄꯨꯡ 9ꯗ ꯂꯥꯏ ꯈꯣꯏꯔꯝꯅꯤ ꯍꯥꯏꯕꯁꯤꯃꯗꯤ ꯑꯩꯒꯤ ꯂꯦꯞꯈ꯭ꯔꯦ ꯂꯨꯋꯥꯡꯒꯤ ꯃꯇꯝꯗ ꯑꯩ ꯂꯥꯏ ꯈꯣꯏꯔꯝꯅꯤ ꯄꯨꯡ 1:30ꯗ ꯍꯥꯏꯕꯁꯤꯁꯨ ꯑꯩ ꯂꯦꯞꯈ꯭ರೆ ꯈꯨꯃꯟ ꯃꯇꯝꯒꯤ ꯄꯨꯡ 5ꯗ ꯈꯣꯏꯔꯝꯅꯤ ꯍꯥꯏꯕꯁꯤꯁꯨ ꯑꯩ ꯂꯦꯞꯈ꯭ರೆ ꯀꯥꯂꯦꯟꯒꯤ ꯃꯇꯝꯗꯅ ꯑꯩꯈꯣꯏ 5:30ꯗ ꯈꯣꯏꯔꯝꯅꯤ ꯍꯥꯏꯕꯁꯤ ꯑꯩ ꯂꯦꯞꯈ꯭ರೆ ꯂꯦꯞꯄꯤꯕꯁꯤꯁꯨ ꯑꯩꯒꯤ ꯏꯃꯥꯅ ꯏꯄꯥꯅ ꯇꯥꯛꯄꯤꯕꯗꯤ ꯅꯠꯇꯦ ꯂꯥꯏꯅꯤꯡꯂꯣꯟ ꯃꯌꯥꯝ ꯂꯥꯛꯄꯁꯤꯅ ꯇꯥꯛꯄꯤ ꯇꯝꯕꯤꯕꯁꯨ ꯅꯠꯇꯦ ꯑꯗꯨꯕꯨ ꯈꯪꯍꯧꯗꯕ ꯍꯥꯏꯕꯁꯤꯗꯤ ꯑꯩꯗꯤ ꯂꯥꯏꯗ ꯂꯣꯏꯅꯃꯛ ꯇꯥꯏꯅꯖꯒꯦ ꯂꯥꯏꯒꯤ ꯊꯧꯖꯥꯟꯗꯒꯤꯅꯤ ꯍꯥꯏꯔꯤꯕꯁꯤ ꯑꯗꯨꯅ ꯑꯩ ꯀꯔꯤꯒꯨꯝꯕ ꯑꯃꯇ ꯍꯦꯛ ꯈꯪꯗꯦ ꯍꯥꯏꯕꯁꯤꯃ ꯑꯩ ꯃꯤꯌꯥꯝ ꯄꯨꯝꯅꯃꯛꯇ ꯍꯥꯟꯅ ꯇꯝꯊꯣꯛꯆꯒꯦ ꯃꯌꯥꯝꯅꯗꯤ ꯀꯩꯗꯧꯕꯒꯤ ꯈꯪꯉꯣꯏꯗꯣꯏꯅꯣ ꯍꯥꯏꯕ ꯋꯥꯍꯪ ꯑꯃ ꯍꯪꯉꯛꯄꯗꯤ ꯌꯥꯏ ꯍꯪꯉꯛꯏꯕ ꯋꯥꯍꯪꯗꯨꯗ ꯑꯩꯁꯨ ꯍꯟꯖꯟꯅ ꯑꯃꯨꯛ ꯑꯗꯨꯝ ꯍꯥꯏꯖꯒꯅꯤ ꯑꯩ ꯁꯨꯛꯈꯪ ꯈꯪꯗꯦ ꯑꯩꯅ ꯄꯥꯡꯊꯣꯛꯏꯕ ꯊꯕꯛ ꯈꯨꯗꯤꯡꯃꯛ ꯃꯤ ꯀꯌꯥ ꯂꯥꯛꯀꯗꯣꯏꯅꯣꯁꯨ ꯑꯩ ꯈꯪꯗꯦ ꯂꯥꯛꯂꯤꯕ ꯃꯤꯁꯤꯡ ꯑꯁꯤꯅ ꯑꯩꯉꯣꯟꯗ ꯀꯩ ꯍꯪꯉꯛꯀꯗꯣꯏꯅꯣꯁꯨ ꯑꯩ ꯍꯥꯟꯅ ꯍꯥꯏꯅꯈꯤꯕꯁꯨ ꯂꯩꯇꯦ ꯑꯗꯨꯅ ꯑꯩꯒꯤ ꯄꯨꯟꯁꯤꯁꯤꯒꯤ ꯈꯣꯡꯆꯠꯁꯤꯗ ꯑꯩꯅ ꯉꯁꯥꯏ ꯏꯆꯥꯁꯤꯡꯗ ꯍꯥꯏꯖꯔꯤꯁꯦ ꯑꯩꯒꯤ ꯄꯨꯟꯁꯤꯒꯤ ꯋꯥꯍꯪ ꯈꯨꯗꯤꯡꯃꯛꯇꯤ ꯈ꯭ꯋꯥꯏꯗꯒꯤ ꯑꯔꯣꯏꯕ ꯄꯣꯠꯂꯣꯏꯗ ꯑꯩꯅ ꯅꯣꯡꯒꯥꯈ꯭ꯔꯕ ꯃꯇꯝ ꯑꯩꯒꯤ ꯃꯣꯡꯐꯝꯗ 1970ꯗ ꯄꯣꯛꯄ ꯑꯩꯒꯤ ꯋꯥꯔꯤ 1995ꯇꯒꯤ ꯂꯥꯏꯒꯤ ꯊꯧꯒꯜ ꯐꯪꯈꯤꯕꯒꯤ ꯋꯥꯔꯤ ꯄꯨꯝꯅꯃꯛꯁꯤꯒꯤ ꯑꯔꯣꯏꯕꯁꯦ ꯑꯩꯅ ꯄꯨꯡꯂꯣꯏ ꯂꯣꯏꯔꯒ ꯃꯔꯣꯟ ꯊꯣꯛꯑꯔꯣꯏꯗꯕ ꯃꯇꯝꯗ ꯑꯩꯒꯤ ꯋꯥꯍꯪꯁꯤ ꯑꯩꯒꯤ ꯋꯥꯔꯤꯁꯦ ꯂꯣꯏꯁꯤꯟꯕꯤꯌꯨ ꯑꯗꯨꯒ ꯂꯣꯏꯅꯅ ꯋꯥꯔꯤ ꯈꯨꯗꯤꯡꯃꯛꯁꯤꯡ ꯑꯁꯤ ꯑꯩ ꯏꯁꯥꯗ ꯍꯪꯕꯤꯌꯨ ꯇꯥꯏꯕꯪ ꯀꯅꯥꯒꯨꯝꯕꯇ ꯍꯪꯕꯤꯒꯅꯨ ꯀꯅꯥꯝꯇꯅ ꯈꯪꯉꯔꯣꯏ ꯑꯩ ꯏꯁꯥꯁꯤꯅ ꯇꯁꯦꯡꯅ ꯍꯥꯏꯔꯕꯗ
ꯈꯪꯗꯅ ꯑꯩꯗꯤ ꯍꯤꯡꯉꯕꯅꯤ ꯈꯪꯗꯅ ꯑꯩꯗꯤ ꯂꯦꯡꯊꯣꯔꯛꯑꯕꯅꯤ ꯈꯪꯗꯅ ꯇꯥꯏꯕꯪ ꯃꯌꯥꯝꯒꯤ ꯑꯋꯥ ꯑꯅꯥꯁꯦ ꯑꯩ ꯇꯝꯖꯕꯅꯤ ꯑꯗꯨꯅ ꯑꯩꯅ ꯉꯥꯡꯉꯤꯕ ꯑꯩꯅ ꯁꯛꯏꯕ ꯄꯨꯝꯅꯃꯛꯁꯤ ꯄꯨꯝꯅꯃꯛ ꯁꯤꯒꯤ ꯃꯄꯨ ꯑꯃꯗꯤ ꯂꯩꯕꯅꯤꯅ ꯁꯛꯎꯗ꯭ꯔꯕ ꯇꯥꯏꯕꯪ ꯃꯄꯨꯒꯤ ꯊꯧꯖꯥꯟꯅꯤ ꯌꯥꯝꯅ ꯐꯖꯔꯕ ꯏꯄꯥꯒꯤ ꯋꯥꯈꯜꯂꯣꯟꯅꯤ ꯄꯟꯊꯧ ꯂꯣꯏꯕ ꯅꯥꯏꯗꯦ ꯏꯄꯥꯒꯤ ꯋꯥꯍꯩꯔꯣꯜ ꯄꯟꯊꯧ ꯃꯊꯪ ꯑꯁꯦ ꯋꯥꯆꯣꯏꯗꯤ ꯑꯣꯏꯖꯩ ꯄꯟꯊꯧ ꯑꯃꯨꯛꯀꯁꯨ ꯉꯥꯛꯄꯤꯒꯅꯤ ꯄꯟꯊꯧ ꯑꯩꯈꯣꯏꯒꯤ ꯃꯩꯇꯩꯂꯣꯟ ꯉꯥꯡꯕ ꯃꯁꯦꯟꯅ ꯏꯄꯥꯁꯦ ꯂꯝ ꯈꯣꯞꯆꯤꯜꯂꯤ ꯁꯦꯟꯗꯣꯏ ꯆꯥꯏ ꯍꯥꯏꯕꯒꯤ ꯋꯥꯔꯤꯔꯣꯜ ꯑꯃ ꯇꯥꯖꯩ ꯄꯟꯊꯧ ꯃꯁꯤ ꯑꯃꯨꯛꯇ ꯃꯔꯤꯛ ꯆꯨꯝꯅ ꯇꯥꯛꯄꯤꯌꯨ ꯃꯤꯌꯥꯝꯗ ꯃꯩꯇꯩ ꯑꯣꯏꯕ ꯑꯩꯈꯣꯏꯒꯤ ꯃꯩꯇꯩꯂꯣꯟ ꯉꯥꯡꯕ ꯑꯩꯈꯣꯏꯅ ꯉꯥꯡꯕꯗ ꯃꯄꯨꯡꯁꯨ ꯐꯥꯔꯔꯣꯏꯗꯧꯕ ꯋꯥꯍꯩꯁꯨ ꯑꯣꯏꯕ ꯑꯗꯨꯒ ꯉꯁꯥꯏꯒꯤ ꯉꯥꯡꯕꯗꯨꯅ ꯑꯃꯨꯛ ꯉꯥꯡꯉꯤꯕ ꯃꯤꯗꯨꯒꯤꯗꯤ ꯑꯩꯈꯣꯏꯒꯤ ꯂꯩꯁꯤꯒꯤ ꯃꯈꯣꯡ ꯀꯛꯊꯠꯄꯗꯣ ꯑꯣꯏꯍꯧꯔꯗꯕ ꯑꯗꯨꯒ ꯇꯥꯔꯤꯕ ꯑꯩꯅꯗꯤ ꯑꯩꯒꯤꯗꯤ ꯃꯅꯥ ꯄꯨꯡꯒꯗꯧꯔꯤꯕ ꯂꯥꯏ ꯅꯤꯡꯉꯒ ꯂꯩꯕ ꯑꯩꯅ ꯀꯗꯥꯏꯗꯒꯤ ꯁꯦꯟꯗꯣꯏꯒꯤ ꯋꯥꯔꯤ ꯂꯧꯔꯨꯒꯗꯧꯔꯤꯕꯅꯣ ꯁꯦꯟꯅ ꯀꯅꯥꯅ ꯑꯩꯉꯣꯟꯗꯒꯤ ꯄꯨꯒꯦ ꯍꯥꯏꯗꯅ ꯂꯥꯛꯀꯗꯧꯔꯤꯕꯅꯣ ꯀꯔꯝ ꯍꯥꯏꯅ ꯑꯩꯅꯁꯨ ꯁꯦꯟ ꯊꯥꯗꯔꯨꯒꯗꯧꯔꯤꯕꯅꯣ ꯁꯦꯟꯁꯨ ꯂꯩꯇꯕ ꯑꯩꯉꯣꯟꯁꯤꯗ ꯂꯩ ꯄꯤꯌꯣꯗꯤ ꯂꯩ ꯑꯗꯨꯒ ꯍꯩꯔꯥꯡ ꯑꯃ ꯄꯤꯌꯣꯗꯤ ꯂꯩ ꯑꯗꯨꯅ ꯃꯗꯨ ꯋꯥꯔꯤꯗꯨ ꯃꯄꯨꯡ ꯐꯥꯗꯕ ꯃꯩꯇꯩꯂꯣꯟꯁꯤꯅ ꯌꯥꯝꯗꯤ ꯐꯖꯔꯒ ꯃꯩꯇꯩꯂꯣꯟ ꯉꯥꯡꯕ ꯃꯤ ꯑꯩꯈꯣꯏꯁꯤꯅ ꯃꯄꯨꯡꯁꯦ ꯐꯥꯗꯕꯒꯤ ꯄꯉꯥꯡ ꯉꯥꯡꯉꯤꯅꯤ ꯑꯗꯨꯒ ꯂꯣꯏꯅꯅ ꯂꯝ ꯈꯣꯠꯆꯟꯕ ꯍꯥꯏꯕꯁꯤꯕు ꯉꯥꯎꯒꯦꯔ ꯐꯩꯒꯦꯔ ꯑꯄꯪꯕ ꯑꯝꯇꯁꯨ ꯅꯠꯇꯅ ꯃꯤ ꯈꯨꯗꯤꯡꯃꯛ ꯑꯗꯨꯒ ꯂꯣꯏꯅꯅ ꯃꯤꯒꯤ ꯃꯌꯨꯝꯗꯨꯗꯕꯨ ꯀꯔꯝ ꯍꯥꯏꯅ ꯇꯧꯗꯅ ꯑꯩꯅ ꯈꯣꯞꯆꯜꯂꯗꯣꯏꯅꯣ ꯂꯥꯏ ꯈꯣꯏꯔꯝꯗꯅ ꯂꯩꯕ ꯑꯩꯅ ꯀꯔꯝ ꯍꯥꯏꯅ ꯌꯣꯄꯥꯛ ꯄꯥꯏꯔꯒ ꯃꯤꯒꯤ ꯂꯝ ꯈꯣꯞꯄꯨꯗꯣꯏꯅꯣ ꯂꯝ ꯈꯣꯞꯄ ꯍꯥꯏꯕꯁꯤꯗꯕꯨ ꯆꯩ ꯑꯃ ꯌꯨꯡꯁꯤꯟꯗꯕ ꯌꯥꯔꯣꯏ ꯌꯣꯄꯥꯛ ꯑꯃꯅ ꯀꯣꯠꯁꯟꯗꯕ ꯌꯥꯔꯣꯏ ꯑꯗꯨꯅ ꯉꯁꯥꯏꯒꯤ ꯍꯥꯏꯍꯩꯗꯕ ꯇꯧꯍꯩꯗꯕ ꯉꯥꯡꯍꯩꯗꯕ ꯍꯥꯏꯗꯣꯔꯛꯄꯗ ꯃꯄꯨꯡ ꯐꯥꯗꯕ ꯋꯥꯍꯩ ꯑꯣꯏꯕ ꯑꯗꯨꯅ ꯉꯁꯥꯏꯒꯤ ꯀꯔꯝꯕ ꯃꯤꯅꯁꯨ ꯑꯩꯅ ꯂꯝ ꯈꯣꯞꯆꯟꯕꯗ ꯍꯦꯛꯇ ꯌꯥꯒꯗꯧꯔꯤꯕꯅꯣ ꯄꯪꯒꯦꯔ ꯁꯤꯡꯒꯦꯔ ꯂꯝꯅꯒ ꯆꯥꯎꯅꯗ꯭ꯔꯦ ꯈꯖꯤꯛ ꯈꯖꯤꯛ ꯈꯛꯇꯪꯗ ꯈꯣꯡꯕꯥꯟ ꯌꯥꯝ ꯆꯥꯎꯔꯝꯕꯁꯤꯁꯨ ꯌꯣꯄꯥꯛ ꯑꯃꯒꯤ ꯃꯔꯩ ꯀꯣꯠꯄꯕꯨ ꯃꯄꯨꯡ ꯐꯥꯗ꯭ꯔꯕ ꯃꯇꯝꯁꯤꯗ ꯉꯁꯥꯏꯒꯤ ꯑꯁꯨꯛ ꯌꯥꯝ ꯇꯥꯡꯈ꯭ꯔꯕ ꯂꯝꯒꯤ ꯚꯦꯂꯨꯅ ꯋꯥꯡꯈꯠꯂꯛꯑꯕꯁꯤꯗ ꯃꯤꯅ ꯌꯥꯝꯈꯠꯂꯛꯑꯕꯁꯤꯗꯕꯨ ꯃꯤꯒꯤ ꯂꯝꯕꯨ ꯍꯦꯛꯇ ꯈꯣꯞꯆꯟꯕ ꯌꯥꯕ ꯍꯧꯅꯗꯦꯗ ꯄꯟꯊꯧ ꯅꯨꯄꯤ ꯑꯣꯏꯕꯤꯕꯨ ꯍꯟꯊꯅ ꯈꯟꯕꯗꯤ ꯅꯠꯆꯗꯦ ꯑꯗꯨꯕꯨ ꯅꯨꯄꯤ ꯑꯣꯏꯕꯤꯁꯤꯡꯒꯤ ꯃꯔꯛꯇ ꯉꯥꯡꯅꯕ ꯋꯥ ꯑꯃꯁꯨ ꯂꯩꯖꯩ ꯄꯟꯊꯧ ꯄꯟꯊꯧꯗꯤ ꯃꯆꯥ ꯄꯤ ꯍꯥꯏꯕꯒꯤ ꯋꯥꯔꯤꯔꯣꯜ ꯑꯃ ꯃꯁꯤ ꯀꯔꯝꯅ ꯄꯤꯕꯤꯕꯅꯣ ꯄꯟꯊꯧ ꯑꯩꯁꯨ ꯋꯥꯔꯤ ꯑꯆꯣꯏꯕꯗꯣ ꯇꯥꯗꯤ ꯇꯥꯔꯦ ꯑꯗꯨꯒ ꯇꯥꯗꯕꯗꯤ ꯅꯠꯇꯦ ꯑꯗꯨꯒ ꯇꯥꯔꯤꯕ ꯋꯥꯔꯤꯁꯤꯗ ꯂꯝꯕꯤꯁꯤ ꯌꯥꯝ ꯐꯥꯛ ꯆꯠꯈ꯭ꯔꯕ ꯑꯩꯈꯣꯏꯒꯤ ꯅꯣꯡꯗꯣꯟ ꯁꯣꯔꯥꯔꯦꯟꯅ ꯃꯥꯂꯦꯝꯗꯒꯤ ꯂꯩꯔꯥꯡ ꯍꯦꯛꯄ ꯌꯥꯗꯕ ꯑꯁꯨꯃꯥꯏꯅ ꯉꯁꯥꯏꯒꯤ ꯁꯣꯔꯥꯔꯦꯟꯁꯤꯅ ꯃꯥꯂꯦꯝꯗ ꯂꯩꯕ ꯂꯩꯁꯦ ꯀꯩꯗꯧꯅꯨꯡꯗ ꯍꯦꯛꯑꯔꯣꯏꯗꯧꯕ ꯍꯥꯏꯔꯤꯕ ꯋꯥꯔꯤꯗꯨꯗ ꯑꯩꯅ ꯀꯩꯗꯧꯅꯨꯡꯗꯁꯨ ꯉꯁꯥꯏꯒꯤ ꯂꯤꯛꯂꯝꯗꯨꯗ ꯈꯣꯡ ꯊꯥꯡꯖꯜꯂꯔꯣꯏꯗꯧꯕ ꯑꯩꯒꯤ ꯃꯄꯣꯛꯅꯤ ꯑꯗꯨꯅ ꯃꯤꯑꯣꯏꯕꯅ ꯃꯆꯥ ꯅꯤꯕꯗꯕꯨ ꯄꯟꯊꯧ ꯆꯥꯝꯗ ꯄꯤꯅꯕꯤꯌꯨ ꯍꯥꯏꯕꯗꯨꯗ ꯅꯪꯅ ꯐꯪꯅꯤꯡꯉꯤꯕ ꯅꯆꯥꯗꯣ ꯐꯪꯖꯔꯣ ꯑꯗꯨꯗ ꯂꯩꯔꯤꯕ ꯍꯩꯔꯥꯡꯁꯤꯡꯗꯨꯗꯒꯤ ꯏꯆꯥ ꯏꯕꯨꯡꯉꯣ ꯏꯕꯦꯝꯃ ꯅꯄꯨ ꯅꯅꯥꯏꯅ ꯑꯄꯥꯝꯕ ꯑꯃ ꯅꯤꯖꯔꯣ ꯑꯗꯨꯒ ꯍꯩꯔꯥꯡ ꯑꯣꯏꯔꯒꯅ ꯆꯥꯖꯔꯣ ꯍꯩꯔꯥꯡꯁꯤꯅ ꯍꯩꯖꯤꯡ ꯐꯥꯗꯅ ꯄꯟꯊꯧꯒꯤ ꯊꯧꯒꯜ ꯉꯝꯃꯤ ꯁꯨꯃꯥꯏꯅ ꯏꯄꯨ ꯏꯅꯥꯏ ꯑꯅꯤꯒꯤꯁꯨ ꯑꯩꯒꯤ ꯏꯆꯥꯗ ꯄꯨꯔꯒ ꯄꯟꯊꯧꯒꯤ ꯊꯧꯒꯜ ꯂꯥꯛꯆꯕ ꯉꯝꯖꯒꯦ ꯍꯥꯏꯅ ꯅꯤꯔꯣ ꯍꯥꯏꯔꯒ ꯐꯪꯖꯕꯅꯦꯃꯤ ꯏꯆꯥ ꯍꯥꯏꯕꯁꯤ ꯇꯥꯏꯕꯪ ꯃꯤꯑꯣꯏꯕꯒꯤ ꯃꯄꯣꯛꯇꯨꯗ ꯃꯥꯒꯤ ꯂꯝꯕꯤꯗꯨꯅ ꯃꯥꯒꯤ ꯑꯣꯏꯖꯁꯅꯨ ꯂꯥꯏꯗ ꯅꯤꯔꯕꯗꯤ ꯁꯤ ꯋꯥꯍꯩꯁꯤ ꯅꯠꯇꯅ ꯀꯔꯤꯕꯨ ꯍꯥꯏꯔꯨꯗꯣꯏꯅꯣ ꯑꯗꯨꯒ ꯂꯣꯏꯅꯅ ꯇꯥꯏꯕꯪ ꯃꯤꯑꯣꯏꯕꯒꯤ ꯃꯆꯥ ꯅꯤꯈꯤꯕꯁꯦ ꯑꯩꯅꯁꯨ ꯉꯛꯏ ꯃꯃꯤꯡ ꯃꯊꯥꯗꯤ ꯈꯔ ꯑꯗꯨꯝ ꯉꯁꯥꯏꯒꯤ ꯊꯝꯖꯤꯟꯖꯒꯦ ꯑꯩꯉꯣꯟꯗ ꯈ꯭ꯋꯥꯏꯗꯒꯤ ꯑꯍꯥꯟꯕ ꯃꯆꯥ ꯅꯤꯕꯁꯤ ꯑꯩꯈꯣꯏꯒꯤ ꯗꯗꯥ ꯑꯃꯈꯛ ꯂꯩ ꯑꯗꯣ ꯌꯥꯅꯤ ꯃꯃꯤꯡ ꯄꯟꯖꯕꯗ ꯋꯥꯡꯈꯩ ꯑꯉꯣꯝ ꯂꯩꯀꯥꯏꯗꯒꯤꯅꯤ
ꯃꯍꯥꯛꯅ ꯏꯆꯥ ꯑꯃꯗ ꯄꯤꯕꯤꯌꯨ ꯍꯥꯏꯗꯅ ꯅꯤꯕꯁꯤꯗ ꯃꯆꯥꯅꯨꯄꯤ ꯑꯃ ꯐꯪꯖꯕꯅꯤ ꯃꯩꯇꯩꯂꯣꯟꯒꯤ ꯃꯃꯤꯡ ꯏꯍꯥꯟ ꯍꯥꯟꯅ ꯊꯣꯟꯈꯤꯕꯁꯦ ꯑꯩꯒꯤ ꯆꯤꯟꯗꯒꯤ ꯊꯣꯟꯈꯤꯕꯁꯦ ꯂꯩꯉꯥꯛꯂꯦꯝꯕꯤ ꯍꯥꯏꯅ ꯀꯧꯏ ꯑꯗꯨꯒ ꯉꯁꯥꯏꯒꯤ ꯃꯩꯇꯩꯂꯣꯟꯒꯤ ꯃꯃꯤꯡ ꯊꯣꯟꯕ ꯍꯩꯕꯁꯦ ꯂꯩꯉꯥꯛꯂꯦꯝꯕꯤꯁꯤꯅ ꯏꯍꯥꯟ ꯍꯥꯟꯕꯅꯤ ꯑꯗꯨꯅ ꯉꯁꯥꯏꯒꯤ ꯃꯄꯨ ꯃꯔꯥꯏ ꯑꯅꯤꯗꯣ ꯌꯥꯝ ꯍꯔꯥꯎꯖꯩ ꯑꯗꯨꯒꯤ ꯃꯇꯨꯡꯗꯒꯤꯗꯤ ꯄꯥꯔꯤꯗ ꯃꯆꯥꯅꯤꯕ ꯄꯤꯌꯦꯅ ꯑꯗꯨꯝ ꯂꯥꯛꯅꯈ꯭ꯔꯦ ꯃꯊꯪ ꯑꯗꯨꯅ ꯇꯥꯏꯕꯪꯒꯤ ꯍꯩꯔꯥꯡ ꯑꯃ ꯆꯥꯔꯒꯁꯨ ꯑꯣꯏꯈꯤ ꯑꯗꯩ ꯄꯟꯊꯧꯅ ꯅꯆꯥ ꯐꯪꯖꯔꯣ ꯍꯥꯏꯁꯨ ꯑꯣꯏꯈꯤ ꯑꯗꯒꯤ ꯂꯩꯔꯥꯡ ꯑꯃ ꯐꯪꯕꯗꯩꯁꯨ ꯑꯣꯏꯈꯤ ꯁꯤꯡ ꯑꯃ ꯐꯪꯕꯗꯩꯁꯨ ꯑꯣꯏꯈꯤ ꯑꯗꯩ ꯑꯩꯅ ꯉꯛꯄꯗ ꯏꯁꯤꯡꯗꯒꯤ ꯀꯧꯈꯠꯄ ꯑꯃ ꯌꯥꯎꯏ ꯃꯃꯥꯁꯤꯅ ꯂꯥꯏꯙꯤ ꯌꯣꯟꯕ ꯆꯠꯂꯤ ꯑꯗꯨꯒ ꯃꯆꯥꯁꯦ ꯏꯁꯤꯡ ꯇꯥꯔꯒ ꯁꯤ ꯎꯔꯤꯕꯣꯛ ꯑꯁꯣꯝꯗꯒꯤꯅꯤ ꯏꯃꯥꯒꯤ ꯊꯣꯏ ꯑꯅ ꯑꯁ ꯃꯃꯥꯁꯤꯅ ꯉꯥꯎꯔꯒ ꯆꯦꯜꯂꯛꯄꯅꯤ ꯑꯩꯅ ꯏꯆꯥꯕꯨ ꯂꯩꯇ ꯂꯥꯏꯔꯕꯗꯒꯤ ꯑꯩꯅ ꯂꯥꯏꯙꯤ ꯌꯣꯟꯕ ꯆꯠꯂꯤꯉꯩ ꯃꯇꯝꯗ ꯑꯩꯒꯤ ꯏꯆꯥꯅ ꯁꯤꯔꯝꯃꯤꯅꯤ ꯄꯟꯊꯧ ꯑꯩ ꯏꯆꯥ ꯄꯤꯌꯨ ꯑꯅ ꯏꯃꯥꯒꯤ ꯊꯣꯏ ꯑꯅ ꯃꯥ ꯀꯞꯄꯒ ꯂꯥꯛꯄꯁꯤꯗ ꯌꯥꯝ ꯅꯨꯡꯁꯤ ꯃꯃꯥꯗꯨꯅ ꯃꯆꯥꯒꯤ ꯃꯩꯆꯥꯛꯁꯤꯗ ꯑꯩꯅ ꯀꯃꯥꯏꯅ ꯇꯧꯈꯤꯕꯅꯣ ꯃꯃꯥ ꯅꯍꯥꯛꯀꯤ ꯋꯥꯔꯤ ꯂꯤꯌꯨ ꯍꯥꯏꯗ ꯑꯩꯅ ꯂꯥꯏꯙꯤ ꯌꯣꯟꯕ ꯆꯠꯂꯤꯉꯩ ꯃꯇꯝꯗ ꯏꯆꯥꯗꯣ ꯏꯁꯤꯡ ꯇꯥꯔꯒ ꯂꯩꯈꯤꯗꯕꯅꯤ ꯍꯥꯏꯗꯅ ꯑꯣ ꯍꯥꯏꯔꯒ ꯑꯩꯅ ꯏꯀꯣꯟꯒꯤ ꯃꯅꯥꯛꯇꯨꯗ ꯇꯥꯏꯕꯪ ꯁꯦꯝꯕ ꯃꯄꯨꯒꯤ ꯅꯥꯛꯇ ꯇꯤꯟꯈꯤꯕꯅꯤ ꯑꯔꯣꯏꯕ ꯍꯥꯏꯕꯁꯦ ꯄꯂꯦꯝ ꯃꯃꯥ ꯑꯣꯏꯕꯤꯁꯤꯅ ꯏꯆꯥ ꯄꯤꯌꯨ ꯍꯥꯏꯗꯅ ꯂꯥꯛꯑꯦ ꯏꯁꯤꯡꯗ ꯇꯥꯈꯤ ꯍꯥꯏ ꯑꯗꯨꯅ ꯏꯁꯤꯡꯗꯒꯤ ꯊꯋꯥꯏ ꯀꯧꯈꯠꯆꯒꯦ ꯑꯗꯨꯒ ꯃꯆꯥꯁꯦ ꯑꯃꯨꯛꯇ ꯐꯪꯍꯟꯕꯤꯌꯨꯀꯣ ꯍꯥꯏꯔꯒ ꯉꯁꯥꯏ ꯄꯂꯦꯝ ꯃꯃꯥ ꯑꯣꯏꯕꯤꯗꯨꯅ ꯑꯗꯨ ꯇꯥꯛꯄꯤꯔꯦ ꯃꯃꯥꯗ ꯏꯁꯤꯡ ꯈꯔ ꯀꯣꯛꯇ ꯍꯥꯞꯄꯤꯔꯣ ꯑꯗꯨ ꯈꯔ ꯊꯛꯄꯤꯔꯣ ꯍꯥꯏ ꯑꯗꯨꯒ ꯉꯁꯥꯏ ꯏꯁꯤꯡ ꯑꯩꯒꯤ ꯏꯀꯣꯟꯗꯒꯤ ꯑꯩꯒꯤ ꯂꯥꯏꯒꯤ ꯏꯀꯣꯟꯗꯒꯤ ꯑꯗꯨꯃꯥꯏꯅ ꯀꯣꯛꯇ ꯈꯔ ꯍꯥꯞꯆꯔꯦ ꯈꯔ ꯊꯛꯑꯦ ꯑꯗꯨ ꯃꯆा ꯐꯪꯉꯦ ꯍꯥꯏꯅ ꯁꯨꯃꯥꯏꯅ ꯂꯥꯛꯑꯦ ꯑꯗꯒꯤ ꯃꯤꯑꯣꯏꯕꯁꯦ ꯃꯆꯥꯁꯦ ꯐꯪꯕꯁꯤꯗ ꯉꯁꯥꯏꯒꯤ ꯌꯥꯝꯅꯁꯨ ꯏꯀꯥꯏꯅꯕ ꯌꯥꯎꯏ ꯃꯁꯤꯁꯨ ꯑꯩꯈꯣꯏꯅ ꯋꯥꯈꯜ ꯁꯣꯟꯕꯗꯒꯤꯅꯤ ꯏꯀꯥꯏꯅꯕ ꯌꯥꯎꯏ ꯍꯥꯏꯕꯗꯤ ꯉꯁꯥꯏꯒꯤ ꯂꯥꯏꯅ ꯏꯆꯥ ꯄꯤꯕꯤꯔꯛꯑꯦ ꯍꯥꯏꯁꯦ ꯃꯃꯥꯅꯒꯗꯤ ꯅꯤꯡꯖꯕ ꯃꯄꯥꯅꯗꯤ ꯃꯌꯥꯝ ꯃꯃꯥꯡꯗ ꯍꯦꯛ ꯈꯣꯏꯔꯝꯕꯗꯨ ꯉꯝꯖꯗꯕ ꯑꯗꯨꯃꯥꯏꯅ ꯇꯧꯕꯁꯨ ꯌꯥꯎꯏ ꯑꯗꯨꯒ ꯄꯂꯦꯝ ꯄꯟꯊꯧꯒꯤ ꯊꯧꯖꯥꯜꯁꯤꯅ ꯃꯆꯥꯁꯤ ꯅꯤꯖꯔꯒ ꯐꯪꯖꯔꯦ ꯑꯗꯨꯗꯤ ꯃꯄꯨꯔꯣꯏꯕꯗꯨꯅꯗꯤ ꯉꯁꯥꯏꯒꯤ ꯂꯥꯏꯒꯤ ꯂꯩꯃꯥꯡꯗ ꯄꯟꯊꯧꯅ ꯄꯤꯕ ꯏꯆꯥꯅꯤꯒ ꯍꯥꯏꯕꯁꯤ ꯃꯣꯏ ꯏꯀꯥꯏꯒꯨꯝ ꯀꯔꯤꯒꯨꯝ ꯂꯥꯏꯗꯒꯤ ꯅꯤꯖꯕ ꯃꯆꯥꯅꯤꯒ ꯍꯥꯏꯕꯁꯦ ꯁꯤꯒꯨꯝꯕ ꯃꯤ ꯑꯁꯣꯟꯕꯁꯨ ꯌꯥꯝ ꯂꯩ ꯑꯗꯨꯒ ꯂꯣꯏꯅꯅ ꯉꯁꯥꯏꯒꯤ ꯏꯆꯥ ꯑꯃꯈꯛ ꯅꯨꯡꯁꯤꯕ ꯑꯃꯁꯨ ꯂꯩ ꯃꯥꯏ ꯋꯥꯔꯤꯁꯤ ꯃꯥꯡꯉꯣꯏꯅ ꯍꯥꯏꯖꯕꯁꯦ ꯑꯗꯨꯝ ꯃꯁꯥꯃꯛꯇ ꯍꯪꯕꯤꯔꯒꯁꯨ ꯑꯗꯨꯝ ꯌꯥꯅꯤ ꯑꯩꯈꯣꯏꯒꯤ ꯃꯃꯥ ꯕꯂꯥꯒꯤ ꯃꯆꯥꯁꯤ ꯄꯟꯊꯧꯗ ꯅꯤꯕꯅꯤ ꯆꯤꯡꯂꯦꯟ ꯈꯣꯝꯕ ꯀꯧꯏ ꯑꯗꯣ ꯑꯉꯥꯡꯁꯤ ꯀꯥꯇꯤꯅ ꯊꯤꯜꯂꯒ ꯍꯥꯠꯇꯣꯛꯄꯤꯈꯤ ꯑꯗꯨꯅ ꯑꯗꯨꯒꯤ ꯃꯇꯨꯡꯗ ꯃꯃꯥꯁꯦ ꯉꯥꯎꯔꯒ ꯂꯥꯛꯄꯗ ꯃꯃꯥ ꯑꯉꯥꯡꯗꯨꯒꯤ ꯊꯋꯥꯏꯗꯣ ꯍꯟꯖꯅꯕ ꯀꯧꯔꯁꯤ ꯂꯥꯏꯗ ꯅꯤꯔꯁꯤ ꯍꯥꯏꯗꯅ ꯃꯃꯥꯅ ꯏꯆꯥ ꯀꯥꯏꯅ ꯃꯩꯆꯥꯛꯅ ꯉꯥꯎꯕꯗꯣ ꯑꯗꯣ ꯑꯩ ꯅꯤꯖꯔꯒꯦꯀꯣꯅ ꯅꯤꯕꯤ ꯑꯉꯥꯡꯒꯤ ꯊꯋꯥꯏꯗꯣ ꯍꯜꯂꯛꯄ ꯍꯥꯏꯇꯥꯔꯦ ꯏꯀꯨꯏ ꯀꯨꯏꯗꯅ ꯄꯣꯛꯂꯛꯄꯅꯤꯅ ꯑꯩꯅ ꯈꯨꯗꯝ ꯆꯥꯡꯗꯝ ꯄꯤꯌꯨ ꯂꯥꯏꯅ ꯀꯃꯥꯏꯅ ꯇꯧꯔꯒ ꯄꯤꯔꯤꯅꯣ ꯍꯥꯏꯕꯗꯨꯗꯤ ꯑꯩ ꯉꯝꯖꯔꯣꯏꯀꯣ ꯅꯨꯡꯁꯤꯠ ꯐꯥꯕ ꯑꯩ ꯉꯝꯖꯗꯦ ꯑꯗꯨꯅ ꯅꯨꯡꯁꯤꯠꯀꯤ ꯃꯈꯣꯡ ꯑꯩ ꯈꯪꯖꯗꯦ ꯑꯗꯨꯅ ꯃꯗꯨ ꯌꯥꯝ ꯇꯣꯏꯅ ꯍꯪꯒꯠꯂꯒꯁꯨ ꯑꯩ ꯄꯥꯎꯈꯨꯝ ꯄꯤꯕꯗꯤ ꯉꯝꯃꯣꯏ ꯑꯗꯨꯒ ꯑꯩꯅ ꯍꯜꯂꯛꯑꯦ ꯍꯥꯏꯅ ꯈꯪꯖꯔꯤꯁꯤꯅ ꯃꯆꯥꯅꯨꯄꯤ ꯑꯃ ꯄꯣꯛꯏ ꯏꯀꯨꯏ ꯀꯨꯏꯗꯅ ꯑꯗꯨꯒꯤ ꯑꯉꯥꯡꯗꯨꯒꯤ ꯃꯃꯤꯡꯗꯣ ꯃꯁꯛꯁꯨ ꯌꯥꯝ ꯃꯥꯟꯅꯩ ꯑꯗ ꯑꯩꯅ ꯈꯨꯃꯟ ꯂꯩꯃ ꯍꯥꯏꯅ ꯃꯃꯤꯡ ꯊꯣꯜꯂꯤ ꯑꯗꯨꯒ ꯂꯣꯏꯅꯅ ꯑꯩꯈꯣꯏꯒꯤ ꯏꯆꯥꯅꯨꯄꯥ ꯀꯩꯅꯣꯗ ꯍꯪꯕꯗ ꯑꯗꯨꯝ ꯌꯥꯅꯤ ꯑꯉꯝꯕ ꯂꯥꯏꯁ꯭ꯔꯝꯒꯤ ꯑꯗꯨꯅ ꯉꯁꯥꯏꯒꯤ ꯆꯀꯣꯏ ꯊꯧꯒꯜ ꯇꯧꯖꯕ ꯑꯉꯥꯡ ꯑꯃ ꯂꯩꯈꯤꯗꯕ ꯑꯉꯥꯡꯒꯤ ꯄꯟꯊꯧꯒꯤꯗ ꯆꯀꯣꯏ ꯊꯧꯒꯜ ꯇꯧꯖꯕꯅꯤ ꯑꯗꯨꯅ ꯇꯧꯖꯕ ꯃꯇꯝꯁꯤꯗ ꯑꯩꯅ ꯉꯁꯥꯏꯒꯤ ꯍꯩꯔꯥꯡ ꯈꯔ ꯅꯨꯃꯤꯠꯇꯨ ꯁꯨꯝ ꯆꯥꯏꯊꯣꯛꯑꯒ ꯊꯝꯃꯤ ꯑꯗ ꯑꯁꯤꯗꯒꯤ ꯍꯩꯔꯥꯡ ꯑꯁꯤ ꯂꯧꯔꯗꯤ ꯁꯣꯏꯗꯅ ꯃꯆꯥ ꯐꯪꯅꯤꯁꯦ ꯍꯥꯏꯗꯅ ꯑꯩꯅ ꯈꯜꯂꯦꯕ ꯑꯁ꯭ꯋꯥꯏꯗ ꯂꯩꯕꯗꯣ ꯑꯗꯨꯒ ꯀꯩꯅꯣꯁꯤꯅ ꯑꯉꯝꯕꯁꯤꯅ ꯉꯁꯥꯏꯒꯤ ꯑꯩꯅ ꯍꯥꯏꯔꯤꯕ ꯄꯣꯠꯁꯛ ꯑꯩꯅ ꯎꯕ ꯑꯁꯤ ꯁꯣꯏꯗꯅ ꯑꯁꯤꯕꯨ ꯆꯥꯔꯕ ꯃꯥ ꯁꯣꯏꯗꯅ ꯃꯆꯥ ꯂꯩꯔꯅꯤ ꯍꯥꯏꯕꯗꯨꯅ ꯑꯉꯝꯕꯅ ꯂꯧꯔꯤꯅꯤ ꯍꯧꯖꯤꯛ ꯆꯥꯝꯁꯀꯤ ꯊꯧꯃꯤ ꯑꯣꯏꯅ ꯂꯩꯖꯩ
ꯈꯥꯡꯉꯦꯝ ꯄꯜꯂꯤꯗꯒꯤꯅꯤ ꯂꯥꯏꯁꯝꯒꯤ ꯑꯗꯨꯒ ꯃꯍꯥꯛꯁꯤꯅ ꯄꯟꯊꯧ ꯑꯩ ꯂꯧꯖꯔꯦ ꯍꯥꯏꯔꯒ ꯐꯪꯉꯦ ꯅꯪꯅ ꯐꯪꯉꯣꯀꯣ ꯅꯆꯥꯗꯣ ꯁꯣꯏꯗꯅ ꯐꯪꯒꯅꯤ ꯍꯥꯏꯔꯒ ꯑꯗꯨ ꯆꯥꯔꯣꯀꯣ ꯍꯥꯏꯔꯒ ꯐꯪꯉꯤ ꯃꯈꯥꯁꯨ ꯇꯥꯗꯦ ꯑꯉꯥꯡ ꯑꯗꯨꯒꯤ ꯃꯃꯤꯡꯗꯣ ꯂꯥꯡꯉꯣꯟ ꯀꯧꯋꯦ ꯑꯩꯍꯥꯛꯅ ꯑꯁꯨꯃꯥꯏꯅ ꯂꯥꯏꯒꯤ ꯊꯧꯖꯥꯜꯗꯒꯤ ꯐꯪꯕꯅꯤ ꯑꯗꯨꯅ ꯇꯥꯏꯕꯪ ꯃꯤꯑꯣꯏꯕꯅ ꯉꯁꯥꯏꯒꯤ ꯑꯆꯣꯏ ꯑꯄꯥ ꯉꯥꯡꯕꯁꯤ ꯉꯁꯥꯏꯒꯤ ꯅꯨꯄꯤꯁꯤ ꯃꯥꯂꯦꯝ ꯏꯃꯥꯅꯤ ꯑꯗꯨꯅ ꯂꯥꯏꯔꯦꯝꯕꯤ ꯏꯃꯥꯅꯤ ꯏꯃꯥ ꯂꯩꯃꯔꯦꯟ ꯀꯨꯔꯨꯝ ꯁꯤꯗꯕꯤꯅꯤ ꯑꯗꯨꯅ ꯃꯩꯇꯩꯂꯣꯟꯕꯨ ꯁꯥꯒꯣꯟꯅꯔꯤꯕ ꯃꯩꯇꯩꯂꯣꯟ ꯄꯣꯛꯄ ꯉꯝꯃꯤꯕ ꯃꯩꯇꯩ ꯅꯨꯄꯤ ꯑꯣꯏꯕꯤꯔꯤꯕꯤ ꯄꯂꯦꯝꯁꯤꯡ ꯑꯗꯨꯅ ꯉꯁꯥꯏꯒꯤ ꯑꯩꯒꯤ ꯃꯔꯝꯗ ꯑꯩꯈꯣꯏꯒꯤ ꯋꯥꯆꯣꯏ ꯃꯐꯣꯟ ꯉꯥꯡꯕ ꯃꯆꯥ ꯅꯤꯕꯒꯤ ꯃꯔꯝꯁꯤꯗꯗꯤ ꯊꯣꯏꯗꯣꯛꯅ ꯉꯥꯡꯕꯤꯒꯅꯨꯗ ꯃꯔꯝꯗꯤ ꯀꯔꯤꯒꯤꯅꯣ ꯍꯥꯏꯕ ꯃꯇꯝꯗ ꯂꯥꯏ ꯍꯥꯏꯕꯁꯨ ꯃꯩꯇꯩꯒꯤ ꯂꯥꯏꯅꯤ ꯑꯗꯨꯒ ꯑꯩꯁꯤꯁꯨ ꯇꯥꯏꯕꯪꯒꯤ ꯃꯩꯇꯩ ꯐꯨꯔꯨꯞꯇ ꯄꯣꯛꯄꯅꯤ ꯑꯇꯣꯞꯄ ꯖꯥꯇꯤ ꯅꯠꯇꯦ ꯑꯗꯨꯅ ꯑꯩꯉꯣꯟꯗ ꯇꯥꯊꯤꯅ ꯇꯥꯑꯣꯏꯅ ꯑꯆꯣꯏꯄ ꯉꯥꯡꯕ ꯇꯧꯍꯩꯗꯦꯗ ꯄꯟꯊꯧ ꯁꯛꯎꯗꯕ ꯂꯥꯏꯒꯤ ꯊꯧꯖꯥꯜꯅꯤ ꯀꯔꯝ ꯇꯧꯗꯅ ꯃꯆꯥ ꯐꯪꯖꯕꯒꯤ ꯊꯧꯖꯥꯜ ꯑꯁꯤ ꯄꯤꯕꯤꯔꯤꯅꯣ ꯍꯥꯏꯕꯁꯤ ꯄꯟꯊꯧ ꯁꯨꯒꯥꯏꯅ ꯑꯃꯨꯛꯇꯪ ꯇꯥꯛꯄꯤꯌꯨ ꯃꯤꯌꯥꯝꯗ ꯄꯟꯊꯧ ꯃꯁꯤ ꯑꯃꯔꯣꯝꯗ ꯍꯥꯏꯔꯨꯔꯒꯗꯤ ꯂꯥꯏ ꯍꯥꯏꯕ ꯂꯥꯏꯒꯤ ꯃꯇꯤꯛ ꯃꯌꯥꯏꯁꯤꯗꯤ ꯃꯤꯑꯣꯏꯕ ꯑꯩꯈꯣꯏꯅ ꯁꯟꯇꯣꯛꯀꯗꯕꯅꯤ ꯐꯪꯒꯗꯕ ꯃꯇꯝꯁꯨ ꯂꯩꯔꯝꯕꯗꯤ ꯌꯥꯏ ꯃꯤꯗꯨꯒꯤ ꯑꯗꯨꯕꯨ ꯃꯤꯗꯨ ꯃꯍꯥꯛꯀꯤ ꯃꯄꯣꯛꯇ ꯄꯟꯊꯧ ꯍꯥꯏꯕ ꯂꯥꯏꯁꯤꯒꯤ ꯃꯇꯤꯛ ꯃꯌꯥꯏꯁꯤ ꯁꯟꯇꯣꯛꯎ ꯍꯥꯏꯕ ꯃꯍꯥꯛꯅ ꯃꯆꯥ ꯐꯪꯉꯒꯗꯤ ꯄꯟꯊꯧꯒꯤ ꯃꯇꯤꯛ ꯃꯌꯥꯏꯁꯤ ꯁꯣꯏꯗꯅ ꯁꯟꯇꯣꯛꯀꯅꯤ ꯀꯅꯥꯅ ꯄꯤꯕꯤꯕꯅꯣ ꯄꯟꯊꯧꯅ ꯄꯤꯕꯤꯕꯅꯤ ꯍꯥꯏꯗꯅ ꯑꯗ ꯄꯟꯊꯧ ꯍꯥꯏꯔꯤꯕ ꯃꯤꯑꯣꯏꯕꯅ ꯄꯟꯅꯗ꯭ꯔꯕ ꯀꯣꯂꯣꯏ ꯃꯤꯡꯂꯦꯟꯁꯤ ꯇꯥꯏꯕꯪ ꯃꯄꯨꯅ ꯇꯥꯏꯕꯪ ꯈꯨꯗꯤꯡꯃꯛꯇ ꯉꯁꯥꯏꯒꯤ ꯄꯟꯊꯧ ꯍꯥꯏꯅ ꯃꯤꯡꯂꯦꯟ ꯑꯁꯤꯕꯨ ꯁꯣꯟꯅꯕꯒꯤꯗꯃꯛꯇ ꯇꯥꯏꯕꯪ ꯃꯤꯗꯨꯗ ꯈꯪꯍꯟꯕ ꯎꯔꯝꯕ ꯑꯣꯏꯔꯝꯒꯅꯤ ꯑꯩꯃꯛꯅꯗꯤ ꯃꯗꯨ ꯑꯩ ꯉꯝꯖꯕ ꯊꯕꯛꯇꯤ ꯅꯠꯇꯦ ꯇꯥꯏꯕꯪ ꯄꯥꯟꯕ ꯃꯄꯨꯅ ꯃꯄꯨꯒꯤ ꯃꯇꯤꯛ ꯃꯌꯥꯏ ꯁꯟꯇꯣꯛꯅꯕꯒꯤꯗꯃꯛꯇ ꯃꯤꯑꯣꯏꯕꯗ ꯊꯧꯖꯥꯜ ꯑꯃ ꯄꯤꯕꯤꯔꯒ ꯊꯧꯖꯥꯜ ꯐꯪꯕ ꯃꯤꯗꯨꯅ ꯄꯟꯊꯧꯕꯨ ꯃꯇꯤꯛ ꯃꯌꯥꯏ ꯂꯥꯡꯉꯣꯟ ꯂꯪꯇꯥꯏꯒꯤ ꯃꯇꯝꯁꯤꯗ ꯁꯟꯇꯣꯛꯅꯕꯁꯨ ꯄꯤꯕꯤꯔꯝꯕ ꯌꯥꯏ ꯇꯥꯏꯕꯪ ꯃꯄꯨꯒꯤ ꯊꯧꯗꯣꯛ ꯀꯨꯝꯍꯩ ꯑꯣꯏꯔꯝꯒꯅꯤꯅ ꯑꯩ ꯑꯁꯨꯝꯅ ꯇꯝꯖꯒꯦ ꯌꯥꯝ ꯅꯨꯡꯉꯥꯏꯖꯩ ꯄꯟꯊꯧ ꯃꯤꯠꯌꯦꯡ ꯇꯥꯕꯤꯔꯤꯕ ꯃꯌꯥꯝꯒꯤꯁꯨ ꯄꯨꯛꯅꯤꯡ ꯂꯧꯁꯤꯡ ꯑꯣꯏꯔꯝꯒꯅꯤ ꯈꯟꯖꯩ ꯄꯟꯊꯧ ꯄꯟꯊꯧ ꯃꯊꯪ ꯊꯪꯅꯅ ꯃꯤꯌꯥꯝꯅ ꯆꯣꯏꯅ ꯉꯥꯡꯅꯕꯕꯨꯗꯤ ꯃꯐꯣꯜꯅꯤ ꯍꯥꯏꯅ ꯈꯟꯖꯔꯒꯦ ꯄꯟꯊꯧ ꯂꯥꯏꯐꯝꯒꯤ ꯆꯩꯉꯥꯛꯂꯣꯟꯒꯤ ꯁꯤꯂꯣꯟ ꯑꯁꯦ ꯀꯔꯝꯅ ꯄꯥꯡꯕꯤꯕꯒꯦ ꯄꯟꯊꯧ ꯈꯪꯖꯅꯤꯡꯉꯤ ꯇꯥꯛꯄꯤꯌꯨ ꯑꯩꯒꯤ ꯄꯨꯟꯁꯤꯗ ꯃꯁꯤꯁꯨ ꯂꯥꯏꯅ ꯍꯥꯏꯕꯅꯤ ꯑꯁꯨꯃꯥꯏ ꯍꯥꯏ ꯄꯥꯔꯤ ꯍꯥꯏꯅ ꯍꯦꯛ ꯁꯥꯐꯣꯡꯉ ꯃꯇꯨꯡꯗ ꯅꯨꯄꯤ ꯐꯤꯗꯣꯜ ꯆꯤꯡꯈꯠꯂꯨ ꯃꯃꯥ ꯑꯣꯏꯕꯤꯁꯤꯡ ꯂꯩꯁꯥ ꯃꯄꯨꯡ ꯐꯥꯔꯕꯅ ꯆꯔꯩ ꯐꯤ ꯑꯃ ꯌꯥꯜꯂꯛꯎ ꯍꯥꯏꯗꯅ ꯉꯁꯥꯏ ꯈꯪꯍꯧꯗꯅ ꯄꯥꯎꯖꯦꯜꯁꯦ ꯄꯤꯊꯣꯛꯈꯤ ꯑꯗꯨꯒ ꯂꯣꯏꯅꯅ ꯅꯨꯄꯤ ꯁꯅꯥ ꯁꯦꯟ ꯑꯍꯨꯝꯁꯦ ꯆꯦꯛꯁꯤꯟꯒꯗꯕꯅꯤ ꯍꯥꯏ ꯑꯗꯨꯅ ꯆꯦꯛꯁꯤꯟꯒꯗꯕꯅꯦꯅ ꯍꯥꯏꯈꯤꯕꯁꯤꯒꯤ ꯍꯦꯛ ꯁꯥꯐꯣꯡꯕꯒ ꯏꯀꯨꯏ ꯀꯨꯏꯗꯅ ꯑꯗꯨꯝ ꯍꯥꯏꯈ꯭ꯔꯦ ꯃꯇꯝꯗꯨꯗꯒꯤ ꯑꯩꯍꯥꯛꯅ ꯅꯨꯄꯤ ꯍꯥꯏꯕꯁꯤ ꯏꯃꯥꯅꯤ ꯃꯃꯥ ꯍꯥꯏꯔꯒ ꯃꯃꯥ ꯍꯥꯏꯅ ꯀꯧꯔꯒ ꯏꯕꯦꯝꯃ ꯍꯥꯏꯅ ꯀꯧꯔꯒ ꯑꯩꯁꯦ ꯉꯁꯤꯐꯥꯎꯗ ꯂꯣꯏꯅꯔꯛꯄꯅꯤ ꯑꯗꯨꯅ ꯇꯥꯏꯕꯪꯒꯤ ꯅꯨꯄꯤ ꯑꯣꯏꯕꯤ ꯈꯨꯗꯤꯡꯃꯛ ꯌꯥꯝꯅ ꯉꯁꯥꯏꯒꯤ ꯌꯥꯝ ꯏꯀꯥꯏ ꯈꯨꯝꯅꯅ ꯅꯨꯄꯤꯁꯤꯕꯨ ꯃꯥꯡꯈꯤꯗꯅꯕ ꯅꯨꯄꯤꯁꯦ ꯂꯥꯟꯅ ꯆꯠꯈꯤꯗꯅꯕ ꯍꯥꯏꯗꯅ ꯃꯐꯤ ꯃꯔꯣꯟ ꯁꯦꯠꯄꯗ ꯐꯤꯖꯦꯠ ꯐꯤꯒꯥꯏ ꯀꯥꯝꯗꯅꯕ ꯑꯩ ꯌꯥꯝꯅ ꯆꯦꯛꯁꯤꯜꯂꯤ ꯂꯥꯏꯅ ꯍꯥꯏꯔꯝꯕꯗꯒꯤ ꯑꯗꯨꯅ ꯃꯇꯝ ꯂꯩꯕ ꯈꯤꯕꯤꯛꯇ ꯑꯩ ꯅꯨꯄꯥ ꯑꯃ ꯑꯣꯏꯅ ꯑꯩꯒꯤ ꯍꯛꯆꯥꯡ ꯄꯨꯛ ꯃꯆꯦꯠ ꯑꯃꯇ ꯑꯩ ꯎꯍꯟꯖꯗꯦ ꯑꯗꯨꯒ ꯈꯣꯡꯁꯨ ꯑꯩ ꯎꯍꯟꯖꯗꯦ ꯃꯌꯥꯝꯅ ꯄꯟꯊꯧꯒꯤ ꯈꯣꯡ ꯁꯣꯛꯂꯛꯄꯗꯨꯗꯤ ꯑꯩꯅ ꯁꯣꯛꯂꯛꯑꯣ ꯍꯥꯏꯕꯗꯤ ꯅꯠꯆꯗꯦ ꯑꯗꯨꯒ ꯉꯁꯥꯏꯒꯤ ꯃꯤꯅ ꯑꯩꯉꯣꯟꯗ ꯈꯣꯡ ꯁꯣꯛꯑꯒ ꯂꯥꯏꯕꯛ ꯀꯠꯄꯁꯨ ꯑꯩꯅ ꯀꯌꯥ ꯄꯥꯝꯖꯗꯦ ꯑꯗꯨꯅꯅꯦ ꯑꯩꯅ ꯈꯣꯡꯁꯤ ꯃꯇꯝ ꯄꯨꯝꯅꯃꯛꯇ ꯑꯩꯅ ꯂꯣꯠꯁꯤꯜꯂꯒ ꯂꯩꯖꯔꯤꯁꯦ ꯁꯤꯒꯤ ꯃꯇꯨꯡ ꯇꯥꯔꯛꯄ ꯃꯇꯝꯗ ꯃꯌꯥꯝꯁꯨ ꯆꯦꯛꯁꯤꯟꯕꯤꯌꯨ ꯅꯨꯄꯤ ꯍꯥꯏꯕꯤ ꯅꯨꯄꯤꯁꯤ ꯉꯁꯥꯏꯒꯤ ꯃꯅꯝ ꯌꯥꯝ ꯆꯥꯎꯕꯅꯤ ꯊꯥꯛ ꯌꯥꯝꯅ ꯋꯥꯡꯕꯅꯤ
adana nupi si ima ni haiba ima haiba wahai sida ikai khumna base masidagi hena wangba leitrabani adana nupi khudimak ima ni haina khanbiyu nupa oiba khudimakna malem ima gumbani ko haise khanbiyu aduga sen haiba sen si sisu am cheksambiyu ngasai lupa ama puhraga miduna singaktre sen singakte haiduini pugaga singakte haiduini ada lupa amne ado hairoidoiba aduga loina singakpa numitaru singa ena mahangna lauthok taunate adana ngasai sen sima yam cheksambiyu sana sima ju cheksambiyu sana ama chelama sana mangre mangbana chaning amani aduga wahaidana sana na yam pakthok chauthokpa adana ngasai sana simasu cheksinbiyu sanada ikaiba nangba tawbiganu nupida ikaiba nangba tawbiganu ikaidana honabiyu nupi se imani nupi bu handana khanbiganu aduga loinana ngasai sensu ikai khumnabiyu laini nupi su laini sensu laini sana su laini ahum se yam ikai khumnana chatpa nupa nupido matam punamakta masana masabu masak khangba oigani aduna aigi laifam sida imungda ai nupi changhanjade palem panthawi thaujalda aduga loinana ayha ima di solabanina itei mana sak thongbi aise itei mana yok pirakpane adana itei man lakpadai dadaga itei magana yok pibane ima na ipana poagasu ai ima ipai marumda kaya chaujarakte adana itei mada sak tang thongaga thambiramo aduga phengtok cham thokpadi isa pibasingna adum taujani haidana aduga nongpok singu thongda lakhibadagi ai nupina sak thongba chajade adana ai chukhong marina thongbi ada isa aduga aigi nongpok singu thongi thokok na marakta sambi adana isa puning lemba isa mingkhomba isa ngamba isa salai aduga Panthou sakpada uripa hairiba manga sina masina sem sabani nupi haiba nupi si pung taret tadiba palem ima asupi haiba malai aduga ima ahal haiba malai ima yaima haiba malai ima thaudai makok haiba malai hairiba ima singsina laktriba makai nupi amda changhanjade ai laifamda amasidi wangkhaidagi adamak tawduna laaba nupi bu yami kai khumnaba nupi bu laptak thamba haibase ai chanabini aduga loinana taibangi miyoibana hainabada aisu tarine ngasai thabak chingraba aisu nupi na makhong hambi irujabi ada nupi na pham thabi ga haina pangang ngangba ida odo ngangre da ko aikhoi gi maitei lo ngangba ima isa singse karamai tawdana aigi thabak chinbadagi laigi thogan tawdana leiraba aigi ngasai ifamdabo karana no me aingonda irujabai matam ngai leidesibo aduna ngasai taibangi madumsu tanjaje phangingai matamda ai miyamda dum sengtok jage aina sengtokagadi wari se khangani adana amana haiba lobirunu ai thabak yamna chilli adana ngasai ai sase ai kanagum bimtana pahelningde kanagumna sohaningde adana mayamgi hakchang amani aidi lining ba amagi manungda changrabnina lainungda leiba laisibu aina iru satheng bidana iru jamaitha bidana phi setliba kobanina laisi aina ningjariba kobanina aidi konseng oidaba yade adana aigi mamidi aina khangjai aigi masilongi aigi laibaki nongdamdi aina lepsai adana ngasai miyamna ngasai aikhoigi mami da pangangang base migi mami se aigi mami se adong yumda la oi adana aigi mami da sungang biganu isa da sungang biganu tawhaisu tawhaide aina sungaksage ngakpa sungamjage aina ngakpa sida mayam puna monasu saugat piu palem sing isa ningon sing adana matam laiba kibekta nahaki na purupsa oiba lining ba amani miyamgi marak sida ngasai gi wari yemda la abani na Panthou se leiramde haibasu yaroi
ꯂꯩꯔꯝꯃꯤꯕ ꯀꯧꯕꯅꯤꯅ ꯑꯗꯨꯅ ꯉꯁꯥꯏꯒꯤ ꯑꯩꯅꯁꯨ ꯉꯥꯛꯆꯒꯦ ꯄꯂꯦꯝꯁꯤꯡꯅꯁꯨ ꯑꯗꯨꯝ ꯅꯤꯉꯣꯜꯁꯤꯡꯅꯁꯨ ꯉꯥꯛꯄꯤꯌꯨ ꯑꯗꯨꯅ ꯂꯥꯏꯅꯤꯡꯕ ꯍꯥꯏꯕꯁꯤꯗꯤ ꯑꯩꯒꯤ ꯃꯄꯣꯛꯁꯤꯗꯗꯤ ꯅꯨꯄꯤ ꯑꯉꯥꯡꯒꯤ ꯃꯐꯝꯁꯤꯗꯗꯤ ꯐꯤꯖꯤ ꯐꯤꯅꯥꯁꯤꯗꯗꯤ ꯑꯩ ꯍꯟꯗꯛꯀꯤ ꯃꯄꯣꯛꯀꯤ ꯑꯣꯏꯅ ꯀꯨꯝꯊꯖꯔꯛꯑꯔꯣꯏ ꯍꯥꯏꯗꯅ ꯑꯩꯁꯦ ꯂꯦꯞꯆꯔꯤ ꯑꯉꯛꯄꯅꯤ ꯏꯄꯥꯒꯤ ꯄꯨꯟꯁꯤꯔꯣꯜꯒꯤ ꯋꯥꯔꯤꯔꯣꯜ ꯃꯌꯥꯝ ꯑꯁꯦ ꯄꯟꯊꯧ ꯅꯆꯥ ꯑꯣꯏꯕ ꯑꯩꯈꯣꯏꯅ ꯏꯄꯥꯁꯦ ꯎꯕ ꯃꯇꯝꯗ ꯑꯋꯥꯕ ꯑꯃꯠꯇ ꯂꯩꯔꯝꯗꯧ ꯃꯥꯟꯗꯦ ꯄꯟꯊꯧ ꯏꯄꯥꯁꯦ ꯑꯋꯥꯕꯒꯗꯤ ꯂꯩꯕꯤꯕꯔꯣ ꯄꯟꯊꯧ ꯑꯗꯨꯝ ꯋꯥꯏ ꯍꯥꯏꯕꯒꯤ ꯃꯔꯝꯗꯤ ꯁꯛꯎꯗ꯭ꯔꯕ ꯂꯥꯏꯕꯨ ꯑꯩꯅ ꯅꯤꯡꯖꯔꯤꯕꯁꯤꯗ ꯀꯔꯤ ꯁꯣꯏꯔꯝꯒꯗꯒꯦ ꯍꯥꯏꯕꯁꯤꯃꯁꯨ ꯉꯥꯏꯍꯥꯛꯀꯤꯕꯨꯗꯤ ꯅꯨꯡꯉꯥꯏꯕ ꯁꯥꯔꯒ ꯁꯣꯟꯖꯈ꯭ꯔꯦ ꯑꯗꯨꯒ ꯈꯟꯊꯔꯛꯄ ꯃꯤꯀꯨꯞꯇꯗꯤ ꯑꯗꯨꯝ ꯋꯥꯏ ꯑꯗꯨꯒ ꯂꯣꯏꯅꯅ ꯇꯥꯏꯕꯪꯒꯤ ꯃꯤꯌꯥꯝꯁꯤꯡꯁꯤꯒꯤ ꯃꯕꯨꯛ ꯄꯦꯜꯂꯝꯒꯗ꯭ꯔꯥ ꯑꯗꯨꯒ ꯂꯥꯛꯏꯕ ꯃꯤꯁꯤꯅꯗꯤ ꯃꯆꯨ ꯃꯆꯨꯅꯤꯗꯣ ꯇꯥꯏꯕꯪ ꯃꯤꯑꯣꯏꯕꯁꯤꯅ ꯂꯥꯛꯄꯗ ꯈꯨꯗꯛꯇ ꯍꯦꯛ ꯎꯅꯒꯦ ꯍꯥꯏꯗꯣ ꯑꯗꯨꯁꯨ ꯑꯩꯅ ꯄꯥꯝꯗꯦꯗꯣ ꯑꯅꯥ ꯑꯌꯦꯛꯀꯤꯕꯨꯗꯤ ꯇꯉꯥꯏ ꯐꯗꯅ ꯎꯅꯔꯒꯁꯨ ꯉꯁꯥꯏꯒꯤ ꯂꯥꯏꯒꯤ ꯃꯐꯝꯗ ꯁꯝꯖꯥ ꯍꯥꯏꯕꯁꯦ ꯃꯤꯑꯣꯏꯕꯗꯤ ꯂꯥꯏꯁꯦ ꯀꯥꯜꯂꯒ ꯆꯠꯄ ꯍꯩꯅꯕꯤꯅꯤꯅ ꯑꯗꯨꯁꯨ ꯇꯧꯍꯟꯅꯤꯡꯗꯦꯗꯣ ꯃꯤꯑꯣꯏꯕꯗꯨꯗ ꯉꯁꯥꯏꯒꯤ ꯃꯤꯗꯨꯅ ꯅꯤꯖꯒꯦꯅ ꯋꯥꯅ ꯂꯥꯛꯑꯒ ꯉꯁꯥꯏꯒꯤ ꯉꯁꯥꯏ ꯁꯝꯖꯜꯂꯛꯄꯗꯨꯅ ꯍꯦꯟꯃꯟꯗꯅ ꯁꯝꯖꯜꯂꯕꯅ ꯍꯦꯜꯂꯛꯑꯗꯤ ꯑꯩꯁꯦ ꯇꯨꯃꯤꯟ ꯍꯦꯛꯇ ꯂꯩꯊꯣꯛꯑꯦ ꯍꯥꯏꯕ ꯃꯤꯁꯤꯅ ꯌꯥꯝꯅ ꯈꯪꯕ ꯌꯥꯝ ꯁꯥꯕ ꯈꯪꯕ ꯌꯥꯝ ꯍꯦꯟꯖꯜꯂꯒꯁꯨ ꯑꯩꯒꯤ ꯇꯨꯃꯤꯟ ꯍꯦꯛꯇ ꯂꯩꯌꯦꯕ ꯑꯩꯁꯦ ꯑꯗꯨꯅ ꯉꯁꯥꯏꯒꯤ ꯇꯨꯃꯤꯟ ꯂꯩꯔꯤꯗꯨꯅ ꯀꯌꯥꯝ ꯆꯥꯟꯕꯤꯗꯕ ꯉꯁꯥꯏ ꯃꯥꯏ ꯋꯥꯍꯩꯗꯨꯅ ꯆꯥꯟꯕ ꯌꯥꯕ ꯄꯣꯠꯁꯛꯁꯦ ꯁꯨꯛꯁꯣꯛ ꯁꯣꯛꯇꯕ ꯑꯗꯨꯅ ꯉꯁꯥꯏꯒꯤ ꯃꯁꯤꯗꯩꯁꯤꯗ ꯀꯔꯝ ꯍꯥꯏꯔꯒ ꯆꯥꯟꯒꯗꯒꯦ ꯁꯤꯒꯤ ꯈꯜꯂꯛꯄꯁꯤꯗ ꯑꯩꯅ ꯃꯈꯣꯏꯗ ꯍꯥꯏꯌꯦ ꯇꯥꯏꯕꯪꯁꯤꯡꯗ ꯀꯌꯥꯝ ꯍꯥꯏꯔꯛꯑꯅꯨ ꯅꯪꯒꯤ ꯈꯣꯟꯖꯦꯜ ꯊꯣꯛꯂꯛꯑꯅꯨ ꯅꯪꯅ ꯐꯪꯅꯤꯡꯉꯤꯕꯗꯣ ꯉꯁꯥꯏ ꯃꯐꯝꯁꯦ ꯇꯥꯅ ꯂꯥꯛꯆꯔꯤꯕ ꯀꯧꯕꯅꯤꯅ ꯃꯗꯨꯗ ꯐꯪꯅꯕ ꯍꯥꯏꯗꯅꯅꯦ ꯄꯨꯛꯅꯤꯡꯅ ꯅꯤꯡꯉꯣ ꯏꯆꯥꯁꯤꯗꯤ ꯑꯗꯨꯒꯅꯦ ꯅꯤꯕ ꯂꯣꯏꯔꯦ ꯍꯥꯏꯔꯒ ꯑꯩ ꯇꯥꯏꯕꯪ ꯁꯦꯝꯕ ꯃꯄꯨ ꯇꯥꯏꯕꯪ ꯃꯌꯥꯝ ꯂꯥꯛꯆꯔꯤꯁꯦ ꯊꯧꯖꯥꯜ ꯄꯤꯅꯕꯤꯌꯨ ꯍꯥꯏꯗꯅ ꯑꯩ ꯅꯤꯕꯤꯌꯦ ꯑꯗꯒꯤ ꯂꯥꯛꯏꯕ ꯄꯨꯜꯂꯤꯕ ꯑꯩꯈꯣꯏ ꯃꯤ ꯃꯌꯥꯝꯁꯤꯅꯗꯤ ꯑꯁ ꯍꯧꯖꯤꯛꯁꯤꯗꯤ ꯆꯥꯆꯥ ꯃꯁꯛ ꯑꯃꯅꯤꯗ ꯁꯛꯂꯣꯟ ꯑꯃꯅꯤꯗ ꯊꯥꯏꯅ ꯋꯥꯡꯈꯩꯗ ꯅꯤꯡꯉꯛꯄꯁꯤꯅ ꯊꯧꯒꯜꯂꯣꯟ ꯌꯥꯝ ꯐꯖꯩ ꯑꯗꯨꯒ ꯌꯥꯝ ꯏꯀꯥꯏ ꯈꯨꯝꯅꯩ ꯑꯩꯁꯦ ꯍꯧꯖꯤꯛꯁꯤꯗꯤ ꯈꯪꯅꯩ ꯍꯥꯏꯔꯤꯔꯥ ꯃꯥꯏ ꯃꯔꯤ ꯃꯇꯥꯅ ꯈꯪꯅꯩ ꯍꯥꯏꯔꯤꯔꯥ ꯃꯥꯏ ꯃꯔꯤ ꯃꯇꯥꯅ ꯇꯥꯛꯑꯦꯕ ꯍꯥꯏꯗꯣꯏꯔꯥ ꯁꯨꯈꯪ ꯈꯪꯗꯕ ꯏꯆꯥꯁꯤꯡꯁꯦ ꯈꯪꯅꯔꯒ ꯑꯗꯨꯝ ꯂꯥꯛꯑꯕꯅꯤꯗꯣ ꯑꯩꯁꯦ ꯃꯌꯨꯝꯁꯤꯗꯒꯤ ꯑꯗ ꯑꯩꯅ ꯍꯥꯏꯅ ꯂꯥꯏꯗꯤ ꯈꯪꯅꯕ ꯌꯥꯔꯣꯏꯅꯦ ꯏꯆꯥꯆꯥ ꯂꯥꯏ ꯍꯥꯏꯕ ꯂꯥꯏꯁꯦ ꯑꯩꯕꯨ ꯈꯪꯖꯗꯦꯅꯦ ꯑꯩꯕꯨ ꯎꯖꯗꯦꯅꯦ ꯍꯥꯏꯗꯅ ꯑꯗꯒꯤꯗꯤ ꯇꯥꯏꯕꯪ ꯃꯤꯑꯣꯏꯕꯒꯤ ꯂꯣꯟꯆꯠꯁꯤꯗ ꯍꯧꯖꯤꯛꯇꯤ ꯑꯩꯅ ꯃꯩꯔꯥꯁꯨ ꯀꯠꯍꯟꯖꯗꯦ ꯑꯗꯨꯅ ꯉꯁꯥꯏ ꯄꯨꯛꯅꯤꯡꯅ ꯈꯣꯏꯔꯝꯃꯨ ꯍꯥꯏꯗꯅ ꯃꯩꯔꯥꯗꯤ ꯑꯩꯅ ꯈꯣꯏꯔꯨ ꯊꯥꯡꯃꯩ ꯃꯆꯥ ꯑꯃꯈꯛꯇꯪ ꯅꯣꯡꯃꯩ 3ꯈꯛ ꯀꯠꯂꯤ ꯃꯉꯥꯡꯒꯤ ꯑꯃ ꯂꯨꯋꯥꯡꯒꯤ ꯑꯃ ꯈꯨꯃꯟꯒꯤ ꯑꯃ ꯁꯤꯗ ꯍꯦꯟꯅ ꯀꯠꯍꯟꯖꯗꯦ ꯑꯗꯨꯅ ꯇꯥꯏꯕꯪ ꯃꯤꯑꯣꯏꯕꯒꯤ ꯂꯣꯟꯆꯠꯇ ꯍꯩꯔꯥꯡ ꯂꯩꯔꯥꯡ ꯄꯣꯔꯛꯄꯁꯨ ꯅꯪꯅ ꯉꯝꯖꯔꯦ ꯄꯣꯔꯛꯎ ꯉꯝꯖꯗ꯭ꯔꯦ ꯄꯣꯔꯛꯀꯅꯨ ꯄꯨꯕꯅꯦ ꯄꯣꯔꯛꯑꯕꯗꯤ ꯉꯁꯥꯏꯒꯤ ꯃꯤꯅ ꯆꯥꯕ ꯌꯥꯕ ꯅꯍꯥꯛꯅ ꯆꯥꯈꯤꯕ ꯌꯥꯕꯁꯤ ꯄꯣꯔꯛꯎ ꯍꯥꯏꯗꯅ ꯑꯗꯨꯅ ꯇꯥꯏꯕꯪ ꯃꯤꯑꯣꯏꯕꯁꯤꯡꯒꯤ ꯍꯧꯖꯤꯛꯀꯤ ꯃꯇꯝꯁꯤꯗꯗꯤ ꯑꯉꯛꯄꯅꯤꯗ ꯏꯆꯥꯁꯤꯡ ꯇꯥꯏꯕꯪ ꯃꯤꯑꯣꯏꯕꯒꯤ ꯅꯨꯡꯒ ꯌꯦꯔꯨꯝꯒ ꯀꯥꯎꯅꯕꯒꯨꯝꯕꯅꯤ ꯑꯗꯨꯅ ꯉꯁꯥꯏꯒꯤ ꯂꯝ ꯍꯦꯟꯈ꯭ꯔꯕ ꯀꯥꯎꯔꯦꯟ ꯁꯟ ꯐ꯭ꯔꯪ ꯐ꯭ꯔꯪ ꯆꯣꯡꯉꯕꯗꯨ ꯊꯧꯔꯤ ꯊꯥꯔꯒ ꯐꯥꯔꯒ ꯀꯛꯆꯤꯡ ꯆꯤꯡꯉꯒ ꯅꯝꯗꯅ ꯆꯤꯡꯁꯜꯂꯒ ꯎꯆꯨꯛꯇ ꯌꯩꯔꯒ ꯄꯨꯟꯕ ꯌꯥꯏ ꯍꯥꯏꯕ ꯑꯗꯨꯅ ꯉꯁꯥꯏ ꯃꯔꯝ ꯃꯣꯛꯈ꯭ꯔꯕ ꯇꯞꯈ꯭ꯔꯕ ꯃꯃꯥꯅ ꯃꯄꯥꯅ ꯄꯣꯛꯆꯕ ꯅꯃꯨ ꯇꯥꯏꯕꯪ ꯃꯤꯁꯤꯗꯤ ꯑꯗꯨꯛꯀꯤ ꯃꯇꯤꯛ ꯄꯨꯟꯕ ꯌꯥꯗ꯭ꯔꯦ ꯑꯗꯨꯛꯀꯤ ꯃꯇꯤꯛ ꯐꯥꯕ ꯌꯥꯗ꯭ꯔꯦ ꯑꯗꯨꯅ ꯇꯥꯏꯕꯪ ꯃꯌꯥꯝꯁꯦ ꯂꯣꯏꯅꯕꯁꯤꯗꯗꯤ ꯑꯃꯨꯛ ꯋꯥꯔꯤꯁꯦ ꯂꯤꯗꯕ ꯌꯥꯗꯕ ꯋꯥꯔꯤ ꯑꯃꯨꯛ ꯂꯤꯔꯦ ꯋꯥꯔꯤ ꯂꯤ ꯂꯩꯔꯦ ꯌꯦꯡꯕꯤꯗꯦ ꯑꯃ ꯍꯥꯏꯕ ꯂꯤꯍꯧꯗ꯭ꯔꯦ ꯃꯥꯅ ꯈꯜꯂꯒ ꯂꯥꯛꯄ ꯐꯠꯇ꯭ꯔꯕ ꯃꯌꯥꯝꯗꯨꯗꯤ ꯁꯦꯡꯇꯣꯛꯍꯧꯗ ꯌꯥꯗꯕ ꯃꯗꯨꯒꯤ ꯁꯦꯡꯇꯣꯛꯅꯕ ꯍꯣꯠꯅꯕ ꯑꯗꯨꯅ ꯄꯂꯦꯝ ꯄꯟꯗꯧ ꯊꯧꯖꯥꯜꯅ ꯀꯕꯣꯛ ꯄꯤꯖꯅꯤ ꯍꯩꯔꯥꯡ ꯂꯩꯔꯥꯡ ꯄꯤꯁꯟꯒꯅꯤ ꯁꯦꯡꯀꯣꯛ ꯁꯦꯟꯌꯥꯏ ꯑꯃꯨꯛ ꯄꯤꯅꯤ ꯇꯥꯏꯕꯪ ꯃꯤꯑꯣꯏꯕꯒꯤ ꯂꯣꯟꯆꯠꯇ ꯃꯁꯤꯁꯨ ꯁꯦꯡꯀꯣꯛ ꯁꯦꯟꯌꯥꯏꯒꯤ ꯇꯥꯟꯖꯥꯁꯤꯁꯨ ꯑꯃꯨꯛꯇꯪ ꯁꯦꯡꯇꯣꯛꯆꯍꯧꯒꯦ ꯀꯔꯝꯕ ꯂꯥꯏꯐꯝꯗ ꯁꯦꯡꯀꯣꯛ ꯁꯦꯟꯌꯥꯏ ꯂꯥꯏ ꯍꯔꯥꯎꯕꯗ ꯌꯦꯟꯒꯦ ꯑꯩꯅ ꯁꯦꯡꯀꯣꯛ ꯁꯦꯟꯌꯥꯏ ꯌꯦꯜꯂꯒ ꯇꯥꯏꯕꯪꯒꯤ ꯏꯁꯤꯡ ꯃꯅꯨꯡꯗꯒꯤ ꯁꯦꯡꯀꯣꯛ ꯁꯦꯟꯌꯥꯏ ꯂꯧꯍꯜꯂꯤ ꯈꯨꯜꯍꯜꯂꯤ ꯍꯥꯏꯗꯅ ꯑꯃꯨꯛ ꯃꯈꯣꯏꯒꯤ ꯋꯥꯔꯤꯗꯨꯗ ꯌꯥꯎꯔꯤ ꯁꯦꯡꯀꯣꯛ ꯁꯦꯟꯌꯥꯏ ꯍꯥꯏꯕꯁꯤꯗꯤ ꯂꯥꯏ ꯍꯥꯛꯇꯛꯇꯒꯤ ꯁꯦꯡꯀꯣꯛ ꯁꯦꯟꯌꯥꯏ ꯑꯁꯤꯗꯤ ꯍꯥꯏꯔꯒ ꯂꯥꯛꯑꯕꯅꯤ ꯍꯥꯏꯔꯒ ꯂꯥꯛꯄꯗꯨꯅ ꯑꯩꯉꯣꯟꯁꯤꯗ ꯂꯥꯛꯏꯁꯦ ꯏꯙꯧ ꯇꯣꯡꯕ ꯏꯃꯥ ꯃꯥꯏꯕꯤ ꯑꯣꯖꯥ ꯃꯥꯏꯕ ꯍꯥꯏꯗꯅ ꯂꯥꯛꯄ ꯅꯠꯇꯦ
Sengkok senjai ji but na puthok pasu nate. Taibang mayam na sum katsarak pagi lupa sapi sandi sapi do. Aina lai nungda ngasai gi thamjallaga. Lai gi sienina masiri taibang miyoi ba lai di wate awat palaite. Taibang mi kau banahaksu yamna wari bado wataba oiro ko haina maming di sengkok senjai kau bani ko. Khoirama matam na su layoiba Panthou gi sengkok senjai leire. Aigi watliba sengi mamai se senmai lahanbiro ko hairaga khoiramu. Aduna mayam sine ta sengkok senjai haidana maming se satkibani. Sengkok senjai leibasina adugi matik nungairakre. Aduna taibang miyoi ba khudimok sing asi sengkok senjai sidani tanai se. Aduna laina piba sengkok senjai ni. Taibang gi aina piba natte. Lai haiba lai masa udab se sina pibani. Aduga palem Panthou Thokjana. Ina khunbagi lai ni hairi bado isasa lai raba oina loina lakpani. Namu taibang singse. Maramdi ay lupa lak asukat ke. Ay yam ina khulli haidana makoy muoga lakpa amata natte. Laifam haiba sidabu. Ina khungera lai gera. Wara ba pangkhaina. Awabagi pangkhaina lo maga lakpani. Adana mi puna moksing sina. Lai gi Thokjan se phangra ga som nungai khalakpani. Adana maitai gi lai amna nungai rakpa haibase maitai oiba aikhoi gi phurup tadi yam chauna mai pakpani. Aikhoi asdau tin na sajarabini laishang se lupa 15 piraga madu aikhoi na sum yengmara khunu makon manjai. Adana ngasai gi maitai gi lai se aina su ai isada sana machem da pa oi ai sikim da sa tho oi. Aduna laifam je semkalamge haidana mina senga ni lakpa je asai pining ponte kari gino hai matamda laifam semkat lahuroi ai leitraga di kanana semkat lahungni. Aduna ngasai taibang mayam na katpa suju mahai phangjahu shanu haidana ai ngasai gi senje kaji punsallaga ai laifam semkat jarambani. Semkat la iba laifam jijo ai gi oijaroi ai imung da supiroi aigi isinau amasung aigi laifam gi thomi da supiroi aina maitai gi laifam oyu ima LEISHEM INAAT LOISHANG da sinajaramgani. Adana taibang gi ina khunbagi laifam ni haido ina khule lai se aruga ningjaba macha aikhodi yamna lairari. Adana miyoi bana sum nungai rakpa haibase maitai gi lai ningaga maitai na nungai rakpa haibase maitai khoigi mai pakpani masimasu. Aduga loinana taibang gi ima ibel mayam se mayam thidi chaibi mayumda mapuroi bana warak pidraba manem makugi thogal tawbi ningdraba adagi nupa singsu nama siraba. Adana ngasai ningon singsu ngasai gi sanabam khangdraba isa ningon lai ningjariba mayam se. Adana mayamna lana khanbi. Adana palem Panthou gi Thokjana khanbi ganu aigi laining loi Panthou sakpa ama isa piba ama phangba tinabi bataragadi maitai gi laining lon gi isa gi pan thabagi hangbiro. Aduga lohong khongdong bai hangbiro haijing bot ke hangbiro waroi pot ke hangbiro adagi mi laitabagi hangbiro yum sabagi hangbiro hiram khudimakta aigi laifam gi palem sing isa ningon sing aduga loinana Panthou sakpa sing isa pakhang sing isa imau punamakta loina hangbibada imung adugi awat apa amata leiraroi maman yamna yamba aikhoigi laining loi ni. Ada laining loi sida laining aga makhoi punamak na ngasi taibang pangi sanabigi wangma ithak ipom duma yaudраga ngasai gi lai aiga lai punna ningminaribase mi mapok athoiba maitai maru asangmani. Adana palem Panthou gi Thokjana masa poaga laida kathokpa haiba waheisu hai kanamta kathokte da kaidobaisu kathokadoino taibangi miyoi ba haibasidi yumling khulingaga khunjau leichauraga malem taibang panda awatpa lairabana sadau thongaba miyoi basingi miya laining na mikha ponduna leiraba maitai gi aikhoi gi laining hingkat handuna maitai aikhoi gi laibakta
maitai furup aikoi mating leina mikha pondana hingma ngamnabagi thausilondugidamaktai thau pangjabani taibang panba miyoibase aina su kaujage panthau sakpase aina su kaujage palem sakpise isa ibema isa ibungo hainai kaujage lai ningjabani ai hakte lai sunasade adugi manung sanna taibang miyamna hangningba wahangi pakhumde aina ahingba mawaina sheloi lamaijing singya sida aina ukong akhong sida aina lai ningdana leirabanina aigi wangkhaida mai thakibagi haurak longi wasum khudimak ai leijare sigiba thoagadi miyamna hainingbada haihogani asibadi pakhum leiroi ai hingkhige ahingba aina pakhum pirakke haidana ai hingnabagidamukta ai sarot lakhibani haujikti ai nongpoksingu thongda leijare aigi wangkhaigi mai chakhibagi maram maira sangilam loksali haibagi maram maira sangilam ai loksinjadi taibang kanamta dagi ai lam khopsanjakhiba leite hai tawhaidaba salhaidaba lambidugi liklamda ai kaidong nongdai khong thangjalkhide thangjange haina so ai lepakhide thangju thangjaloi lainingba ehakna miyamgi damukta leiraga miyambu sembiriba lai haibama aina sagona duna korong nongja khudingi ningdana leiraga laigi mingsa thinaba miyoibigi mingsa thinaba ai kaidong nongda ai tawjaroi miyam sing adugi mapoktagidi aigi mapokna tongale taibang miyoibigi tariat senja miyoibidagi sel loksalaga aina nungainaba honaba ai tawjaroi naitom hingba punsini aram khorangba aigi thamoidi ai ithandana khudum chanba ngame aduga loinana taibangi macha amasu leiraba yumbalonda khongdaraba mapu manai pullaba yum amagi hinghol amagi mapu oiraba namu taibang midi awatpana thallabani ai hana nungaiba budi taibang miyoiba nakhoi hana nungayo aigi thamoidi aina khudum chanjari aduga loinana taibang mapari mamom loi khudimak nungai yai phabagi manung challasi sida nadabadachu oirasi taibang maitai haiba phurup semikha puanba yamalle taibang isa isuna laisu tamaga mikok mithoiba oire hairaga maitai gi maru achangba oiduna malem phampak thaksida mitop miyan kayaga laining manadraba kayaga leng manana lepminaba maitai do oirasi sidaba nadaba awatpa leitaba oirasi